ꯃꯌꯥꯝ ꯑꯩꯒꯤ ꯆꯦꯅꯦꯜ ꯑꯁꯤꯗ ꯂꯥꯏꯚ ꯂꯦꯡꯁꯤꯟꯕꯤꯔꯛꯂꯤꯕꯁꯤꯡꯕꯨ ꯑꯍꯥꯟꯕꯃꯛꯇꯗ welcome ꯇꯧꯖꯔꯤ ꯑꯃꯁꯨꯡ ꯏꯀꯣꯛ ꯅꯣꯟꯅ ꯈꯨꯔꯨꯝꯖꯔꯤ꯫ ꯉꯁꯤ ꯑꯩꯅ ꯂꯥꯏꯚ ꯂꯥꯛꯆꯔꯤꯕꯁꯤ ꯑꯩꯅ ꯊꯝꯅꯦꯜꯗ, ꯑꯩꯒꯤ ꯚꯤꯗꯤꯑꯣ ꯑꯁꯤꯗ ꯆꯪꯂꯛꯄ ꯃꯇꯝꯗ ꯊꯝꯅꯦꯜꯗ ꯊꯝꯖꯔꯤꯕ ꯕꯦꯁ ꯑꯣꯐ ꯐꯦꯔꯤ ꯇꯦꯜꯁ ꯍꯥꯏꯕ, ꯍꯥꯏꯗꯤ ꯅꯍꯥꯟ ꯑꯩꯅ ꯂꯥꯏꯔꯤꯛ ꯑꯃꯈꯛ ꯂꯩꯔꯛꯏ ꯍꯥꯏꯕꯗꯨꯗꯒꯤ ꯑꯩꯅ ꯌꯥꯝꯅ ꯄꯥꯝꯖꯕ ꯋꯥꯔꯤ ꯑꯃꯈꯛ ꯌꯥꯎꯔꯝꯃꯤ꯫ ꯑꯩ ꯍꯥꯟꯅꯗꯒꯤ ꯇꯥꯈ꯭ꯔꯕ ꯋꯥꯔꯤꯅꯤ, ꯍꯥꯟꯅꯗꯒꯤ ꯈꯪꯈ꯭ꯔꯕ ꯋꯥꯔꯤꯅꯤ꯫ ꯃꯌꯥꯝ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯅꯕꯁꯨ ꯏꯀꯣꯛ ꯅꯣꯟꯅ ꯈꯨꯔꯨꯝꯖꯔꯤ꯫ ꯁꯤꯟꯗ꯭ꯔꯦꯂꯥ ꯍꯥꯏꯅ ꯁꯤꯅꯦꯃꯥꯗꯁꯨ, ꯍꯥꯏꯗꯤ ꯃꯨꯚꯤ ꯑꯣꯏꯅꯁꯨ ꯑꯗꯨꯝ ꯂꯩꯔꯕ ꯑꯗꯨꯒꯨꯝꯂꯕ ꯋꯥꯔꯤ ꯑꯃꯅꯤꯀꯣ꯫ ꯑꯩ ꯋꯥꯔꯤꯁꯦ ꯍꯧꯖꯔꯒꯦ꯫ ꯃꯇꯝ ꯑꯃꯗꯀꯣ, ꯍꯥꯏꯗꯤ ꯊꯥꯏꯅ ꯃꯃꯥꯡꯉꯩꯗꯀꯣ, ꯍꯥꯏꯗꯤ ꯅꯨꯄꯤ ꯑꯃꯈꯛꯅꯀꯣ, ꯌꯥꯝꯅ ꯃꯁꯛ ꯃꯇꯧ ꯐꯖꯔꯕꯤ, ꯍꯥꯏꯕꯗꯤ ꯅꯨꯄꯤ ꯃꯆꯥ ꯑꯃꯈꯛ, ꯑꯉꯥꯡ ꯑꯃꯈꯛ ꯎꯅꯔꯝꯃꯦꯕ꯫ ꯇꯧꯏꯃꯁꯨꯡ ꯅꯨꯄꯤꯗꯣꯀꯣ, ꯆꯌꯣꯜ ꯈꯔꯒꯤ ꯃꯇꯨꯡꯗ ꯑꯉꯥꯡ ꯑꯗꯣ ꯎꯅꯔꯕ ꯃꯇꯨꯡꯗ ꯇꯥꯏꯕꯪ ꯊꯥꯗꯣꯛꯈꯤꯑꯕ꯫ ꯃꯇꯝ ꯀꯌꯥ ꯍꯧꯈ꯭ꯔꯦ, ꯅꯨꯄꯤ ꯃꯆꯥꯗꯣ ꯑꯁꯨꯝ ꯆꯥꯎꯔꯛꯂꯦ꯫ ꯅꯨꯄꯤ ꯃꯆꯥꯗꯣ ꯑꯁꯨꯝ ꯆꯥꯎꯔꯛꯇꯨꯅ ꯃꯁꯥꯒꯤ ꯆꯍꯤ 10 ꯁꯨꯔꯛꯂꯦ꯫ ꯃꯁꯥꯒꯤ ꯆꯍꯤꯅ 10 ꯁꯨꯔꯛꯄ ꯃꯇꯝꯗꯨꯗꯀꯣ, ꯃꯥꯒꯤ ꯃꯄꯥꯗꯨꯅ ꯀꯩꯗꯧꯔꯤ ꯍꯥꯏꯔꯗꯤ, ꯑꯇꯣꯞꯄ ꯅꯨꯄꯤ ꯑꯃ, ꯍꯥꯏꯕꯗꯤ ꯑꯅꯤꯁꯨꯕ ꯅꯨꯄꯤ ꯑꯃ ꯊꯤꯔꯒꯦ ꯍꯥꯏꯗꯅ ꯇꯧꯔꯛꯂꯦ꯫ ꯑꯁꯨꯝ ꯇꯧꯅ ꯅꯨꯄꯥ, ꯍꯥꯏꯗꯤ ꯃꯄꯥꯗꯣ ꯑꯅꯤꯁꯨꯕ ꯅꯨꯄꯤ ꯑꯃ ꯊꯤꯔꯦ꯫ ꯂꯥꯏꯕꯛ ꯊꯤꯕꯗꯒꯤ ꯍꯧꯖꯤꯛꯀꯤ ꯅꯨꯄꯤ ꯃꯆꯥꯁꯦꯀꯣ, ꯍꯥꯏꯕꯗꯤ ꯃꯥꯒꯤ ꯑꯅꯤꯁꯨꯕ ꯄꯣꯛꯇꯕꯤ ꯃꯃꯥꯁꯤꯅꯀꯣ, ꯌꯥꯝꯅ ꯊꯤꯅ ꯊꯤꯅ ꯇꯧꯕꯤꯕ ꯍꯧꯔꯛꯑꯦꯕ꯫ ꯄꯣꯛꯇꯕꯤ ꯃꯃꯥꯁꯤ ꯄꯨꯛꯆꯦꯜ ꯄꯤꯛꯄ, ꯑꯗꯒꯤ ꯊꯃꯣꯏ ꯄꯤꯛꯄ, ꯍꯥꯏꯗꯤ ꯃꯋꯥ ꯃꯄꯨꯔꯣꯏꯕꯁꯤꯒꯤ ꯍꯥꯟꯅ ꯂꯩꯔꯝꯕ ꯃꯆꯥꯅꯨꯄꯤꯁꯦ, ꯍꯥꯏꯗꯤ ꯂꯨꯅ ꯇꯧꯗꯕ, ꯊꯤꯅ ꯊꯤꯅ ꯇꯧꯕ, ꯑꯗꯨꯃꯥꯏꯅ ꯇꯧꯕ ꯍꯧꯔꯛꯑꯦꯕꯀꯣ꯫ ꯄꯣꯛꯇꯕꯤ ꯃꯃꯥꯁꯤꯒꯤꯁꯨ ꯀꯩꯅꯣ, ꯃꯆꯥ ꯑꯅꯤ, ꯃꯆꯥꯅꯨꯄꯤ ꯑꯅꯤꯈꯛ ꯂꯩ꯫ ꯄꯣꯛꯇꯕꯤ ꯃꯃꯥꯁꯤꯒꯤꯁꯨ ꯀꯩꯗꯧꯔꯤ? ꯃꯆꯥꯅꯨꯄꯤ ꯑꯅꯤꯈꯛ ꯂꯩ꯫ ꯃꯆꯥꯅꯨꯄꯤ ꯑꯅꯤꯗꯨꯅꯁꯨꯀꯣ, ꯃꯃꯥꯒꯤ ꯃꯇꯧ ꯇꯝꯗꯅ ꯉꯁꯥꯏꯒꯤ ꯃꯆꯦꯝꯁꯦꯀꯣ, ꯊꯤꯅ ꯊꯤꯅ ꯇꯧꯕꯤꯕ ꯑꯗꯨꯝ ꯇꯧꯔꯦ꯫ ꯃꯈꯣꯏ ꯃꯌꯥꯝꯅ ꯀꯩꯗꯧꯔꯤ? ꯏꯃꯨꯡ ꯃꯅꯨꯡꯒꯤ ꯊꯕꯛꯇ ꯑꯗꯨꯝ ꯁꯨꯍꯟꯗꯨꯅ ꯂꯩꯕ, ꯃꯍꯥꯛꯄꯨ ꯌꯨꯝꯗꯒꯤ ꯃꯄꯥꯟ ꯊꯣꯛꯍꯟꯗꯕ, ꯍꯥꯏꯗꯤ ꯑꯣꯠꯄ ꯅꯩꯕ ꯀꯌꯥ ꯑꯃ ꯃꯉꯣꯟꯗ ꯇꯧꯔꯦ꯫ ꯃꯇꯝ ꯄꯨꯝꯅꯃꯛꯇ ꯃꯁꯥꯁꯦ ꯀꯩꯗꯧꯔꯤ, ꯕꯤꯖꯤ ꯑꯣꯏꯅ ꯑꯗꯨꯝ ꯊꯝꯕ, ꯏꯃꯨꯡ ꯃꯅꯨꯡꯒꯤ ꯊꯕꯛ ꯁꯨꯍꯟꯗꯅ ꯇꯧꯕ꯫ ꯑꯗꯨꯕꯨ ꯃꯉꯣꯟꯗ ꯑꯗꯨꯛ ꯌꯥꯝ ꯊꯤꯅ ꯇꯧꯕꯤꯔꯤꯕ ꯄꯣꯛꯇꯕꯤ ꯃꯃꯥ ꯑꯃꯗꯤ ꯃꯥꯒꯤ, ꯍꯥꯏꯗꯤ, ꯃꯆꯦ ꯃꯆꯟꯁꯤꯡꯗꯨꯅꯀꯣ, ꯄꯣꯛꯇꯕꯤ ꯃꯆꯦ ꯃꯆꯟꯁꯤꯡꯗꯨꯅ ꯑꯗꯨꯛ ꯌꯥꯝ ꯊꯤꯅ ꯇꯧꯕꯤꯔꯤꯕꯗꯣ, ꯍꯥꯏꯕꯗꯤ ꯃꯥꯒꯤ ꯏꯃꯨꯡ ꯃꯅꯨꯡꯒꯤ, ꯃꯥꯒꯤ ꯃꯄꯥꯅꯗꯤ ꯀꯔꯤꯃꯠꯇ ꯈꯪꯕ ꯉꯝꯂꯝꯗꯦꯕ꯫ ꯃꯔꯝꯗꯤ ꯃꯄꯥꯗꯤ ꯀꯩꯗꯧꯔꯤ, ꯍꯥꯏꯗꯤ ꯁꯦꯜ ꯊꯨꯝ ꯇꯥꯟꯕꯒꯤꯗꯃꯛꯇ, ꯂꯂꯣꯟ ꯏꯇꯤꯛ ꯇꯧꯕꯒꯤꯗꯃꯛꯇ ꯃꯥꯒꯤ ꯌꯨꯝꯗ ꯀꯌꯥ ꯂꯩꯇꯕ, ꯌꯨꯝꯗꯒꯤ ꯃꯄꯥꯟꯗ ꯂꯥꯞꯅ ꯂꯥꯞꯅ ꯆꯠꯄ ꯃꯊꯧ ꯇꯥꯕ, ꯇ꯭ꯔꯦꯚꯦꯜ ꯇꯧꯕ ꯃꯊꯧ ꯇꯥꯕ ꯑꯗꯨꯒꯨꯝꯕ ꯃꯄꯥ ꯑꯃ ꯑꯣꯏꯅ ꯂꯩꯔꯝꯃꯤ꯫ ꯃꯥꯅ ꯃꯆꯥꯅꯨꯄꯤꯁꯤꯒꯤ ꯃꯊꯛꯇ, ꯃꯆꯥꯅꯨꯄꯤ ꯅꯨꯡꯁꯤꯈ꯭ꯔꯕ ꯃꯆꯥꯅꯨꯄꯤ ꯑꯃ ꯊꯝꯕꯤꯔꯝꯕ, ꯃꯍꯥꯛꯀꯤ ꯃꯧ ꯑꯍꯟꯗꯨꯅ ꯊꯝꯕꯤꯔꯝꯕ ꯅꯨꯡꯁꯤꯈ꯭ꯔꯕ ꯃꯆꯥꯅꯨꯄꯤꯁꯤꯒꯤ ꯃꯊꯛꯇ ꯑꯣꯠꯄ ꯅꯩꯕ ꯀꯌꯥ ꯇꯧꯔꯤꯕꯗꯣ ꯀꯔꯤꯁꯨ ꯃꯥ ꯈꯪꯕ ꯉꯝꯂꯝꯗꯦꯕ꯫ ꯃꯌꯥꯝ ꯀꯃꯦꯟ ꯇꯧꯕꯤꯔꯛꯑꯣ, ꯋꯥꯔꯤꯁꯦ ꯑꯗꯨꯝ ꯅꯨꯡꯉꯥꯏꯔꯒꯗꯤ꯫ ꯃꯌꯥꯝꯅ ꯁꯨꯝ ꯋꯥꯔꯤꯁꯦ ꯅꯨꯡꯉꯥꯏꯕꯤꯔꯒꯗꯤ ꯀꯃꯦꯟ ꯇꯧꯕꯤꯔꯛꯅꯕ ꯍꯥꯏꯗꯨꯅ ꯏꯀꯣꯛ ꯅꯣꯟꯖꯔꯤ꯫ ꯃꯌꯥꯝꯒꯤ ꯀꯃꯦꯟꯅ ꯑꯩꯒꯤ ꯊꯧꯅꯥ ꯍꯥꯞꯀꯗꯕꯅꯤ, ꯍꯥꯏꯗꯤ ꯊꯧꯅꯥ ꯑꯣꯏꯅ ꯍꯦꯟꯅ ꯍꯦꯟꯅ ꯊꯧꯅꯥ ꯍꯥꯞꯀꯠꯂꯛꯀꯗꯕꯒꯨꯝ ꯈꯟꯖꯩ ꯑꯩꯉꯣꯟꯗ꯫ ꯅꯨꯡꯇꯤ ꯅꯨꯃꯤꯠ ꯈꯨꯗꯤꯡꯒꯤ ꯑꯁꯨꯃꯥꯏꯅ ꯇꯧꯅ ꯅꯨꯄꯤ ꯃꯆꯥꯁꯦꯀꯣ, ꯍꯥꯏꯕꯗꯤ ꯁꯨꯝ ꯃꯈꯣꯏꯅ ꯑꯣꯠ ꯅꯩꯕ, ꯏꯃꯨꯡ ꯃꯅꯨꯡꯒꯤ ꯊꯕꯛ ꯁꯨꯍꯟꯕ, ꯀꯩꯅꯣ ꯇꯧꯕ, ꯍꯥꯏꯗꯤ ꯏꯃꯨꯡ ꯃꯅꯨꯡ ꯋꯥꯏ ꯇꯩꯊꯣꯛꯍꯟꯕ, ꯑꯗꯨꯃꯥꯏꯅ ꯇꯧꯗꯨꯅ ꯅꯨꯄꯤ ꯃꯆꯥꯁꯦ ꯑꯁꯨꯝ ꯍꯧꯒꯠꯂꯦꯕ, ꯍꯥꯏꯗꯤ ꯆꯥꯎꯈꯠꯂꯦ, ꯍꯥꯏꯗꯤ ꯂꯩꯁꯥꯕꯤ ꯄꯨꯡꯀꯛ ꯐꯥꯔꯛꯂꯦꯕ꯫ ꯅꯨꯄꯤ ꯃꯆꯥꯁꯦ ꯀꯩꯗꯧꯔꯤ ꯍꯥꯏꯕꯗꯤ, ꯅꯨꯄꯤ ꯃꯆꯥꯁꯤꯅ ꯀꯩꯗꯧꯔꯤ, ꯃꯈꯣꯏꯒꯤ ꯀꯩꯅꯣ, ꯃꯐꯤ ꯃꯔꯣꯜ ꯁꯨꯍꯟꯕ, ꯑꯩꯈꯣꯏꯒꯤ ꯐꯤ ꯄ꯭ꯔꯦꯁ ꯇꯧꯕ, ꯑꯥꯏꯔꯣꯟ ꯇꯧꯕꯤꯕ, ꯑꯗꯨꯒꯨꯝꯕꯁꯤꯡ ꯃꯈꯣꯏꯅ ꯇꯧꯍꯟ ꯈꯣꯠꯍꯟꯗꯅ ꯑꯗꯨꯝ ꯊꯝꯃꯦꯕꯀꯣ꯫ ꯅꯣꯡꯃꯗꯤ ꯀꯩꯗꯧꯔꯤ, ꯃꯈꯣꯏꯅ ꯂꯩꯔꯤꯕ ꯃꯐꯝꯗꯨꯗ ꯅꯣꯡꯃꯗꯤ, ꯋꯥꯔꯤꯁꯦ ꯊꯥꯏꯅꯒꯤ ꯋꯥꯔꯤꯅꯤ, ꯅꯣꯡꯃꯗꯤ ꯃꯈꯣꯏꯅ ꯂꯩꯔꯤꯕ ꯃꯐꯝꯗꯨꯗ ꯑꯦꯅꯥꯎꯟꯁꯃꯦꯟ ꯑꯃ ꯂꯥꯛꯑꯦꯕꯀꯣ, ꯄꯥꯎꯖꯦꯜ ꯑꯃ ꯂꯥꯛꯑꯦ꯫ ꯍꯥꯏꯗꯤ ꯂꯩꯕꯥꯛ ꯑꯗꯨꯗ ꯂꯩꯔꯤꯕ ꯔꯥꯖꯀꯨꯃꯥꯔ ꯑꯗꯨꯒꯤ ꯄꯥꯎꯖꯦꯜ ꯑꯃ ꯂꯥꯛꯑꯦꯕꯀꯣ꯫ ꯍꯥꯏꯕꯗꯤ ꯂꯩꯕꯥꯛ ꯑꯗꯨꯗ ꯂꯩꯔꯤꯕ ꯔꯥꯖꯀꯨꯃꯥꯔꯒꯤꯀꯣ, ꯁꯪꯂꯦꯟꯗꯨꯗꯀꯣ, ꯁꯅꯥ ꯁꯪꯂꯦꯟꯗꯨꯗ, ꯍꯥꯏꯕꯗꯤ ꯌꯥꯝꯅ ꯑꯆꯧꯕ, ꯍꯥꯏꯗꯤ ꯊꯧꯔꯝ ꯑꯃ ꯄꯥꯡꯊꯣꯛꯀꯅꯤ꯫ ꯍꯥꯏꯔꯤꯕ ꯊꯧꯔꯝ ꯑꯗꯨꯗ ꯂꯝꯗꯝꯗꯨꯗ ꯂꯩꯔꯤꯕ, ꯍꯥꯏꯕꯗꯤ ꯊꯥꯖꯕ ꯌꯣꯟꯖꯕꯗ ꯃꯤꯑꯣꯏ ꯃꯄꯨꯡ ꯐꯥꯔꯕ ꯅꯨꯄꯤ ꯃꯆꯥꯁꯤꯡ, ꯊꯥꯖꯕ ꯌꯣꯟꯖꯕ ꯌꯥꯔꯕ ꯅꯨꯄꯤ ꯃꯆꯥꯁꯤꯡꯅ ꯁꯔꯨꯛ ꯌꯥꯅꯕ, ꯃꯗꯨꯗꯒꯤ ꯔꯥꯖꯀꯨꯃꯥꯔꯒꯤ, ꯍꯥꯏꯕꯗꯤ ꯅꯨꯄꯤ, ꯍꯥꯏꯗꯤ ꯇꯥꯂꯣꯏꯁꯤꯡꯗ ꯆꯟꯕꯒꯤ ꯅꯨꯄꯤ ꯈꯟꯕꯒꯤ ꯊꯧꯔꯝ ꯑꯃ ꯄꯥꯡꯊꯣꯛꯀꯅꯤ ꯍꯥꯏꯗꯨꯅ ꯑꯦꯅꯥꯎꯟꯁꯃꯦꯟ ꯑꯃ ꯂꯥꯛꯑꯦ꯫ ꯃꯗꯨꯒꯤ ꯑꯦꯅꯥꯎꯟꯁꯃꯦꯟꯗꯨꯗ ꯂꯝꯗꯝꯗꯨꯗ ꯂꯩꯔꯤꯕ, ꯑꯣ, ꯁꯃꯤꯔ KH, ꯋꯥꯔꯤꯁꯦ ꯁꯨꯃꯥꯏꯅ ꯇꯧꯕꯅꯤ, ꯍꯥꯏꯕꯗꯤ ꯊꯥꯏꯅ ꯃꯃꯥꯡꯉꯩ, ꯑꯃꯨꯛꯀ ꯑꯃꯨꯛ ꯑꯩ ꯍꯥꯏꯖꯔꯒꯦ꯫ ꯊꯥꯏꯅ ꯃꯃꯥꯡꯉꯩꯗꯀꯣ, ꯃꯨꯚꯤ ꯑꯣꯏꯅꯁꯨ ꯂꯩꯔꯕ ꯋꯥꯔꯤꯅꯤ꯫ ꯑꯗꯣ ꯑꯩꯅ ꯅꯍꯥꯟ ꯂꯥꯏꯔꯤꯛ ꯑꯃꯈꯛ ꯂꯩꯔꯨꯕꯗ ꯂꯥꯏꯔꯤꯛꯇꯨꯗ ꯑꯗꯨꯝ ꯌꯥꯎꯔꯝꯕꯅꯤ꯫ ꯍꯥꯏꯕꯗꯤ ꯊꯥꯏꯅ ꯃꯃꯥꯡꯉꯩꯗ, ꯍꯥꯏꯕꯗꯤ ꯀꯩꯅꯣ, ꯅꯨꯄꯤ ꯃꯆꯥ ꯑꯃ, ꯍꯥꯏꯗꯤ ꯅꯨꯄꯤ ꯑꯃꯈꯛꯅꯀꯣ, ꯃꯆꯥꯅꯨꯄꯤ ꯑꯃꯈꯛ ꯄꯣꯛꯂꯝꯂꯒ ꯅꯨꯄꯤꯁꯦ ꯆꯌꯣꯜ ꯑꯃꯃꯨꯛ ꯂꯩꯔꯒ ꯂꯩꯈꯤꯗ꯭ꯔꯦꯕ꯫ ꯑꯗꯨꯗꯒꯤ ꯅꯨꯄꯤꯁꯦ ꯇꯞꯅ ꯇꯞꯅ ꯁꯨꯝ ꯇꯧꯗꯅ ꯆꯍꯤ 10ꯃꯨꯛ ꯁꯨꯔꯛꯂꯦ꯫ ꯃꯁꯥꯒꯤ ꯆꯍꯤ 10ꯃꯨꯛ ꯁꯨꯔꯛꯄ ꯃꯇꯝꯁꯤꯗ ꯀꯩꯗꯧꯔꯤ? ꯃꯥꯒꯤ ꯃꯄꯥꯁꯤꯁꯨ, ꯍꯥꯏꯕꯗꯤ ꯑꯅꯤꯁꯨꯕ ꯅꯨꯄꯤ ꯑꯃ, ꯍꯥꯏꯗꯤ ꯅꯨꯄꯤ ꯂꯣꯜꯂꯒꯦ, ꯍꯥꯏꯕꯗꯤ ꯑꯅꯤꯁꯨꯕ ꯅꯨꯄꯤ ꯑꯃ ꯊꯤꯔꯒꯦ ꯍꯥꯏꯗꯅ ꯅꯨꯄꯤ ꯑꯃ ꯊꯤꯔꯦꯕꯀꯣ꯫ ꯂꯥꯏꯕꯛ ꯊꯤꯕꯗꯒꯤ ꯍꯧꯖꯤꯛꯀꯤ ꯅꯨꯄꯤ ꯃꯆꯥꯁꯦꯀꯣ, ꯁꯤꯟꯗ꯭ꯔꯦꯂꯥꯒꯤ ꯋꯥꯔꯤꯅꯤ, ꯏꯁꯝ ꯁꯝꯅ ꯍꯥꯏꯔꯕꯗ꯫ ꯅꯨꯄꯤ ꯃꯆꯥꯁꯦ ꯀꯩꯗꯧꯔꯤ? ꯃꯥꯒꯤ ꯁ꯭ꯇꯦꯞ ꯃꯥꯗꯔꯁꯤꯅ, ꯍꯥꯏꯕꯗꯤ ꯃꯥꯒꯤ ꯑꯅꯤꯁꯨꯕ ꯃꯃꯥꯁꯤꯅ ꯌꯥꯝꯅ ꯊꯤꯅ ꯊꯤꯅ ꯇꯧꯕ, ꯍꯥꯏꯗꯤ ꯊꯃꯣꯏ ꯄꯤꯛꯄ, ꯄꯨꯛꯆꯦꯜ ꯄꯤꯛꯄ ꯃꯔꯝꯅ ꯌꯥꯝꯅ ꯊꯤꯅ ꯊꯤꯅ, ꯍꯥꯏꯗꯤ ꯇꯧꯕ, ꯑꯗꯨꯗꯩ ꯇꯧꯕ ꯍꯧꯔꯛꯏ꯫ ꯃꯥꯒꯤ ꯃꯃꯥꯗꯨꯅ ꯇꯧꯕꯇ ꯅꯠꯇꯅ, ꯍꯥꯏꯗꯤ ꯃꯥꯒꯤ ꯄꯣꯛꯇꯕꯤ ꯃꯃꯥꯗꯨꯅ ꯄꯣꯛꯄ ꯃꯆꯥ, ꯍꯥꯏꯗꯤ ꯃꯆꯟꯁꯤꯡꯗꯨꯅꯁꯨꯀꯣ, ꯃꯉꯣꯟꯗ ꯊꯤꯅ ꯊꯤꯅ ꯇꯧꯕ ꯍꯧꯔꯛꯑꯦꯕ꯫ ꯃꯥꯒꯤ ꯅꯨꯡꯇꯤ ꯅꯨꯃꯤꯠ ꯈꯨꯗꯤꯡꯒꯤ ꯏꯃꯨꯡ ꯃꯅꯨꯡꯗ ꯐꯠꯇꯕ ꯑꯃꯣꯠ ꯑꯀꯥꯏ ꯊꯕꯛꯇ ꯁꯨꯗꯨꯅ ꯂꯩꯕ ꯃꯔꯝꯅꯀꯣ, ꯍꯥꯏꯕꯗꯤ ꯅꯨꯄꯤ ꯑꯁꯤꯒꯤ ꯃꯥꯏ ꯃꯐꯤ ꯃꯔꯣꯜꯁꯨ ꯃꯣꯠꯄ, ꯍꯥꯏꯕꯁꯤ ꯃꯁꯛ ꯃꯆꯨ ꯀꯨꯃꯦꯟ, ꯃꯆꯨ, ꯍꯥꯏꯗꯤ ꯁꯛ ꯏꯆꯨ ꯀꯨꯃꯦꯟ ꯏꯊꯣꯛ ꯊꯣꯛꯇꯕ, ꯑꯗꯨꯃꯥꯏꯅ ꯃꯥꯁꯦ ꯏꯃꯨꯡ ꯃꯅꯨꯡꯗ ꯑꯗꯨꯃꯥꯏꯅ ꯂꯩꯔꯦ, ꯆꯃꯣꯠ ꯆꯗꯥꯏꯅꯅ ꯑꯗꯨꯝ ꯃꯇꯝ ꯆꯨꯞꯄꯗ ꯂꯩꯔꯦꯕꯀꯣ꯫ ꯅꯣꯡꯃꯗꯤ ꯀꯩꯗꯧꯔꯤ? ꯃꯣꯏꯒꯤ ꯂꯩꯔꯤꯕ ꯂꯝꯗ, ꯑꯩ ꯌꯥꯝ ꯁꯝꯅ ꯋꯥꯔꯤꯁꯦ ꯂꯤꯁꯜꯂꯕꯅꯤ, ꯌꯥꯝ ꯀꯨꯏꯅ ꯂꯥꯏꯚꯁꯦ ꯇꯧꯔꯔꯣꯏꯒꯦ꯫ ꯀꯔꯤ ꯍꯥꯏꯅꯣ ꯈꯪꯗ꯭ꯔꯦ, ꯀꯁꯤꯕ, ꯑꯔꯕꯤꯁ ꯋꯥꯡ, ꯀꯁꯤꯕ ꯍꯥꯏꯗꯤ ꯑꯩ ꯀꯩꯅꯣ ꯈꯪꯗ꯭ꯔꯦꯕꯨ꯫ ꯑꯔꯕꯤꯁ ꯋꯥꯡ, ꯁꯣꯔꯤ ꯕ꯭ꯔꯣ, ꯀꯁꯤꯕ ꯍꯥꯏꯁꯦ ꯑꯩ ꯀꯩ ꯄꯣꯠꯅꯣ ꯈꯪꯗ꯭ꯔꯦ꯫ ꯍꯥꯏꯕꯗꯤ ꯅꯣꯡꯃꯗꯤ ꯀꯩꯗꯧꯔꯤ, ꯅꯤꯡꯊꯧꯒꯤ ꯃꯆꯥꯅꯨꯄꯥ ꯔꯥꯖꯀꯨꯃꯥꯔꯒꯤꯀꯣ, ꯑꯦꯅꯥꯎꯟꯁꯃꯦꯟ ꯑꯃ, ꯍꯥꯏꯕꯗꯤ ꯄꯥꯎꯖꯦꯜ ꯑꯃ ꯃꯣꯏꯒꯤ ꯃꯐꯝꯗꯨꯗ ꯂꯥꯛꯑꯦꯕ꯫ ꯃꯣꯏꯅ ꯂꯩꯔꯤꯕ ꯈꯨꯡ, ꯍꯥꯏꯗꯤ ꯂꯝꯗꯝꯁꯤꯡꯗꯨꯗ ꯂꯣꯏꯅ ꯂꯥꯛꯑꯦꯕ꯫ ꯍꯥꯏꯗꯤ ꯂꯩꯕꯥꯛꯇꯨꯗ ꯂꯩꯔꯤꯕ ꯆꯅꯨꯔꯥꯁꯤꯡ, ꯅꯤꯉꯣꯜꯁꯤꯡ, ꯍꯥꯏꯗꯤ ꯈꯨꯗꯤꯡꯃꯛꯀꯣ, ꯅꯤꯡꯊꯧꯒꯤ ꯃꯆꯥꯅꯨꯄꯥ ꯔꯥꯖꯀꯨꯃꯥꯔꯒꯤ ꯅꯨꯄꯤ ꯈꯟꯕꯒꯤ, ꯍꯥꯏꯕꯗꯤ ꯇꯥꯂꯣꯏꯁꯤꯡꯗ ꯆꯟꯕꯒꯤ ꯅꯨꯄꯤ ꯈꯟꯕꯒꯤꯗꯃꯛꯇ ꯑꯆꯧꯕ ꯊꯧꯔꯝ ꯑꯃ ꯄꯥꯡꯊꯣꯛꯀꯅꯤ ꯍꯥꯏꯅ꯫ ꯍꯥꯏꯔꯤꯕ ꯊꯧꯔꯝꯗꯨꯗ ꯃꯁꯛ ꯊꯤꯕ, ꯃꯈꯣꯡ ꯇꯦꯛꯄ ꯑꯣꯏꯔꯕꯁꯨ, ꯖꯁꯥ ꯑꯣꯏꯔꯕꯁꯨ, ꯂꯥꯏꯔꯕ ꯑꯣꯏꯔꯕꯁꯨꯀꯣ, ꯅꯨꯄꯤ ꯈꯨꯗꯤꯡꯃꯛꯇ, ꯍꯥꯏꯗꯤ ꯊꯥꯖꯕ ꯌꯣꯟꯖꯕ ꯌꯥꯔꯕ ꯅꯨꯄꯤ ꯈꯨꯗꯤꯡꯃꯛꯅ ꯁꯔꯨꯛ ꯌꯥꯅꯕꯒꯤꯗꯃꯛꯇ ꯅꯨꯄꯤ ꯈꯨꯗꯤꯡꯃꯛꯇ ꯏꯟꯚꯥꯏꯠ ꯇꯧꯔꯕꯅꯤ ꯍꯥꯏꯗꯅ, ꯍꯥꯏꯗꯤ ꯑꯦꯅꯥꯎꯟꯁꯃꯦꯟ ꯑꯃ ꯂꯥꯛꯑꯦꯕ꯫ ꯑꯁꯤꯒꯤ ꯑꯦꯅꯥꯎꯟꯁꯃꯦꯟꯁꯦ ꯇꯥꯕꯗꯀꯣ, ꯍꯥꯏꯕꯗꯤ ꯉꯁꯥꯏꯒꯤ ꯅꯨꯄꯤ ꯃꯆꯥꯗꯨꯒꯤ ꯄꯣꯛꯇꯕꯤ ꯃꯆꯟꯁꯤꯡꯗꯣꯀꯣ, ꯃꯈꯣꯏꯗꯤ ꯀꯩꯇꯧꯔꯤ? ꯃꯈꯣꯏ ꯃꯈꯣꯏꯒꯤ ꯑꯄꯥꯝꯕ ꯗ꯭ꯔꯦꯁꯁꯤꯡ, ꯍꯥꯏꯗꯤ ꯐꯤꯖꯣꯜꯁꯤꯡ ꯀꯩꯊꯦꯜꯗꯒꯤ ꯂꯩꯔꯦ, ꯈꯣꯡꯎꯞꯁꯤꯡ ꯀꯩꯊꯦꯜꯗꯒꯤ ꯂꯩꯔꯦ꯫ ꯕ꯭ꯔꯗꯔ, ꯋꯥꯔꯤ ꯅꯨꯡꯉꯥꯏꯔꯤ, ꯁꯨꯝ ꯇꯥꯔꯒꯦ꯫ ꯐꯔꯦ, ꯐꯔꯦ, thank you, bro. ꯀꯔꯤ ꯂꯝꯗꯒꯤꯅꯣ, ꯕ꯭ꯔꯣ? ꯁꯃꯤꯔ KH꯫ ꯑꯗꯨꯗꯒꯤ ꯀꯔꯤꯅꯣ, ꯑꯩ ꯋꯥꯔꯤꯗꯣ ꯀꯗꯥꯏ ꯌꯧꯈ꯭ꯔꯦ? ꯄꯣꯛꯇꯕꯤ ꯃꯆꯟꯁꯤꯡꯗꯨꯅ, ꯍꯥꯏꯗꯤ ꯉꯁꯥꯏꯒꯤ ꯃꯈꯣꯏ ꯃꯈꯣꯏꯅ ꯑꯄꯥꯝ ꯑꯄꯥꯝꯕ ꯐꯤꯖꯣꯜꯁꯤꯡ ꯀꯩꯊꯦꯜꯗꯒꯤ ꯂꯩꯔꯦ, ꯈꯣꯡꯎꯞꯁꯨ ꯂꯩꯔꯦ꯫ ꯃꯈꯣꯏ ꯃꯈꯣꯏꯅ ꯑꯄꯥꯝꯕ ꯐꯤꯖꯣꯜꯁꯤꯡꯗꯣ ꯂꯩꯔꯒ ꯑꯃꯨꯛ ꯃꯌꯨꯝꯗ ꯑꯃꯨꯛ ꯁꯦꯝꯗꯣꯛ ꯁꯦꯝꯖꯤꯟ ꯇꯧꯔꯦ꯫ ꯍꯧꯖꯤꯛꯀꯤ ꯅꯨꯄꯤ ꯃꯆꯥꯁꯦꯀꯣ, ꯉꯁꯥꯏꯒꯤ ꯃꯃꯥꯅ ꯄꯣꯛꯂꯝꯂꯒ ꯁꯤꯈꯤꯕ, ꯃꯃꯥ ꯂꯩꯈꯤꯗꯕ ꯅꯨꯄꯤ ꯃꯆꯥꯁꯦꯀꯣ, ꯑꯁꯤꯅ ꯃꯈꯣꯏꯒꯤ ꯐꯤꯖꯣꯜꯁꯤꯡꯗꯣ ꯁꯦꯝꯕꯤꯔꯦ꯫ ꯑꯗꯣ ꯃꯥꯁꯨ ꯉꯁꯥꯏꯒꯤ ꯅꯨꯄꯤ ꯑꯃ ꯑꯣꯏꯕꯅꯤꯅꯀꯣ, ꯀꯦꯊꯣꯛ ꯃꯧꯊꯣꯛꯄ ꯍꯥꯏꯕꯁꯦ ꯅꯨꯄꯤ ꯑꯣꯏꯕꯒꯤ ꯄꯣꯛꯄꯗꯒꯤ ꯐꯪꯂꯛꯂꯕ ꯍꯛꯅꯤ꯫ ꯑꯗꯨ ꯃꯥꯁꯨ ꯑꯗꯨꯒꯨꯝꯕ ꯊꯧꯔꯝꯗꯨꯗ ꯁꯔꯨꯛ ꯌꯥꯅꯤꯡꯉꯤ꯫ ꯃꯥꯁꯨ ꯁꯔꯨꯛ ꯌꯥꯕ ꯆꯠꯀꯦ ꯍꯥꯏꯅ ꯇꯧꯔꯛꯄꯁꯤꯗ ꯉꯁꯥꯏꯒꯤ ꯃꯥꯒꯤ ꯄꯣꯛꯇꯕꯤ ꯃꯃꯥ, ꯃꯃꯥ ꯑꯇꯣꯝꯕꯤꯁꯤꯅꯀꯣ, ꯅꯨꯄꯤ ꯃꯆꯥꯁꯤꯗ, "ꯍꯩ, ꯅꯪ ꯆꯠꯄ ꯌꯥꯔꯣꯏ, ꯅꯪ ꯅꯁꯛ ꯅꯆꯨꯗꯨꯒ ꯏꯃꯨꯡꯗ ꯅꯪ ꯊꯕꯛ ꯁꯨꯅ ꯂꯩꯍꯧ" ꯍꯥꯏꯗꯅ ꯑꯗꯨꯃꯥꯏꯅ ꯇꯧꯅ ꯅꯨꯄꯤ ꯃꯆꯥꯁꯤꯗ ꯊꯤꯅ ꯊꯤꯅ ꯉꯥꯡꯉꯤ, ꯆꯩꯔꯦ꯫ ꯑꯗꯨꯃꯥꯏꯅ ꯇꯧꯕꯗꯨꯗꯗꯤ ꯌꯥꯔꯤꯄꯣꯛ ꯈꯣꯡꯗꯩꯅꯦ, ꯕ꯭ꯔꯗꯔ꯫ Thank you, bro. ꯑꯗꯨꯗꯩꯗꯤ ꯅꯨꯄꯤ ꯃꯆꯥꯁꯦ ꯑꯗꯨꯝ ꯂꯩꯍꯧꯔꯦ꯫ ꯑꯗꯨꯗꯒꯤ ꯄꯣꯛꯇꯕꯤ ꯃꯃꯥ ꯑꯗꯨꯅꯦ, ꯑꯗꯨꯗꯒꯤ ꯃꯃꯥꯗꯨꯅ ꯀꯩꯗꯧꯔꯤ? ꯃꯥꯒꯤ ꯃꯆꯟ ꯑꯅꯤꯁꯤꯡꯗꯣ ꯑꯗꯨꯁꯨ ꯄꯨꯔꯒ ꯀꯩꯅꯣꯗꯨꯗ, ꯅꯤꯡꯊꯧ ꯃꯆꯥꯅꯨꯄꯥ ꯔꯥꯖꯀꯨꯃꯥꯔ ꯑꯗꯨꯒꯤ ꯊꯧꯔꯝꯗꯨꯗ ꯁꯔꯨꯛ ꯌꯥꯅꯤ ꯍꯥꯏꯗꯅ ꯃꯈꯣꯏ ꯆꯠꯈ꯭ꯔꯦ꯫ ꯆꯠꯈ꯭ꯔꯕ ꯃꯇꯨꯡꯗ, thank you, bro, Samir KH꯫ ꯑꯗꯨꯗꯒꯤ ꯄꯣꯛꯇꯕ ꯃꯆꯥꯁꯤꯡ, ꯃꯃꯥꯗꯨꯅ ꯃꯥꯒꯤ ꯃꯆꯥꯁꯤꯡꯗꯣ ꯄꯨꯔꯒ ꯆꯠꯈ꯭ꯔꯦ꯫ ꯆꯠꯈ꯭ꯔꯕ ꯃꯇꯨꯡꯗ ꯀꯩꯇꯧꯔꯤ? ꯑꯩ ꯀꯩꯅꯣꯗꯒꯤꯅꯤ, ꯑꯩ ꯑꯁꯥꯝꯗꯒꯤꯅꯤ, ꯕ꯭ꯔꯣ꯫ ꯑꯁꯥꯝ ꯀꯁꯥꯔ ꯁꯤꯜꯆꯔꯗꯒꯤꯅꯤ, ꯕ꯭ꯔꯣ, ꯑꯩ꯫ ꯕ꯭ꯔꯣꯅ ꯑꯩꯒꯤ ꯆꯦꯅꯦꯜꯗ ꯂꯥꯏꯚꯁꯤꯗ ꯃꯤꯠꯌꯦꯡ ꯇꯥꯕꯤꯕꯒꯤꯗꯃꯛꯇ thank you ꯍꯥꯏꯖꯔꯤ ꯑꯃꯨꯛꯀꯁꯨ꯫ ꯃꯊꯪꯒꯤ ꯆꯍꯤꯗ, ꯍꯥꯏꯗꯤ ꯃꯊꯪꯒꯤ ꯆꯍꯤ ꯍꯥꯏꯔꯨꯔꯒꯦ, ꯆꯠꯂꯤꯕ ꯆꯍꯤ 2024ꯁꯤꯗ ꯏꯔꯥꯡ ꯈꯔ ꯅꯦꯝꯊꯔꯒ ꯑꯃꯨꯛ ꯃꯅꯤꯄꯨꯔꯗ ꯑꯃꯨꯛ ꯂꯥꯛꯀꯅꯤ꯫ ꯑꯗꯨꯗꯒꯤ ꯃꯥꯅ ꯀꯩꯗꯧꯔꯤ? ꯃꯈꯣꯏ ꯁꯔꯨꯛ ꯌꯥꯕ ꯆꯠꯂꯦ꯫ ꯃꯍꯥꯛꯁꯨ ꯏꯃꯨꯡ, ꯍꯥꯏꯗꯤ ꯏꯃꯨꯡ ꯃꯅꯨꯡꯗꯀꯣ, ꯑꯩ ꯑꯁꯨꯝ ꯂꯥꯏꯔꯤꯛꯁꯦ ꯏꯃꯥꯡꯗ ꯊꯝꯃꯤ, ꯏꯪꯂꯤꯁꯅꯤ ꯂꯩꯔꯤꯁꯦ꯫ ꯑꯗꯨꯗꯒꯤ ꯃꯍꯥꯛꯁꯨ ꯍꯥꯏꯗꯤ ꯏꯃꯨꯡꯗ ꯁꯨꯝ ꯃꯊ꯭ꯋꯥꯏꯁꯦ ꯅꯨꯡꯉꯥꯏꯇꯅ ꯑꯗꯨꯝ ꯂꯩꯍꯧꯔꯦ꯫ ꯑꯗꯨꯗꯒꯤꯗꯤ ꯃꯥꯅ ꯏꯃꯨꯡꯗ ꯑꯗꯨꯃꯥꯏꯅ ꯁꯨꯝ ꯂꯩꯔꯤꯉꯩ ꯃꯇꯝꯗꯨꯗꯀꯣ, ꯃꯥꯒꯤ ꯃꯃꯥꯡꯁꯤꯗ ꯅꯨꯄꯤ ꯑꯃ, ꯑꯦꯟꯖꯦꯜꯅꯦꯕꯀꯣ, ꯅꯨꯄꯤ ꯑꯃ ꯃꯥꯏ ꯃꯃꯥꯡꯁꯤꯗ ꯂꯦꯞꯂꯔꯦꯕꯀꯣ꯫ ꯂꯦꯞꯂꯔꯒ ꯅꯨꯄꯤꯁꯤꯅ ꯃꯉꯣꯟꯗ ꯍꯪꯉꯦ, "ꯅꯪ ꯀꯞꯄꯤꯁꯦ ꯀꯔꯤ ꯃꯔꯝꯒꯤꯅꯣ?" ꯍꯥꯏꯗꯅ ꯃꯉꯣꯟꯗ ꯍꯪꯉꯦ꯫ ꯍꯪꯕꯁꯤꯗꯤ ꯅꯨꯄꯤꯁꯤꯅ ꯈꯨꯝꯂꯛꯑꯦ, "ꯁꯨꯃꯥꯏ ꯁꯨꯃꯥꯏꯅ ꯇꯧꯗꯅ ꯑꯩ ꯏꯃꯨꯡ ꯃꯅꯨꯡꯒꯤ ꯊꯕꯛ ꯁꯨꯕꯗ ꯀꯩꯅꯣ ꯇꯧꯗꯅ ꯏꯃꯥ ꯑꯇꯣꯝꯕꯤꯅ ꯑꯩꯁꯦ ꯀꯩꯅꯣ ꯇꯧꯕꯅꯤ ꯍꯥꯏꯗꯨꯅ ꯑꯩꯁꯦ ꯍꯥꯏꯗꯤ ꯌꯨꯝꯁꯤꯗ ꯂꯩꯍꯧꯔꯦ꯫ ꯑꯁꯨꯃꯥꯏꯅ ꯇꯧꯅ ꯅꯤꯡꯊꯧꯒꯤ ꯃꯆꯥꯅꯨꯄꯥ ꯔꯥꯖꯀꯨꯃꯥꯔꯒꯤ ꯅꯨꯄꯤ, ꯍꯥꯏꯗꯤ ꯇꯥꯂꯣꯏꯁꯤꯡꯗ ꯆꯟꯕꯒꯤ ꯅꯨꯄꯤ ꯈꯟꯕꯒꯤ ꯊꯧꯔꯝ ꯑꯗꯨꯗ ꯑꯩꯁꯨ ꯁꯔꯨꯛ ꯌꯥꯅꯤꯡꯕꯅꯤ" ꯍꯥꯏꯅ꯫ ꯑꯗꯩ ꯉꯁꯥꯏꯒꯤ ꯑꯦꯟꯖꯦꯜꯁꯤꯅꯗꯤ ꯂꯣꯏꯅ ꯈꯪꯕꯅꯤꯀꯣ꯫ ꯑꯦꯟꯖꯦꯜꯁꯤꯅ ꯃꯉꯣꯟꯗ ꯍꯥꯏꯔꯦ, "ꯅꯪ ꯃꯥꯏꯔꯦꯟ ꯇꯣꯔꯕꯣꯠ ꯑꯃ ꯄꯨꯊꯣꯔꯛꯑꯣ, ꯑꯗꯨꯒ ꯅꯪꯒꯤ ꯃꯔꯨꯞꯅꯦꯅ ꯂꯩꯔꯤꯕ ꯎꯆꯤ", ꯀꯣ, ꯅꯨꯄꯤꯁꯦ ꯉꯁꯥꯏꯒꯤ ꯏꯃꯨꯡ ꯃꯅꯨꯡꯗ ꯁꯨꯝ ꯂꯩꯔꯝꯃꯤꯅ ꯃꯥꯒꯤ ꯃꯔꯨꯞꯁꯦ ꯑꯇꯩ ꯀꯅꯥꯁꯨ ꯂꯩꯇ꯭ꯔꯦ꯫ "ꯑꯣ ꯕ꯭ꯔꯗꯔ, ꯑꯁꯥꯝꯗꯒꯤ ꯑꯩꯒ ꯈꯪꯅꯕ ꯃꯤ ꯃꯌꯥꯝ ꯂꯩꯕꯅꯤ꯫" ꯕ꯭ꯔꯣ, ꯑꯁꯥꯝ ꯀꯗꯥꯏꯗꯅꯣ? ꯑꯩꯗꯤ ꯑꯁꯥꯝ ꯁꯤꯜꯆꯔꯗꯒꯤꯅꯤ, ꯕ꯭ꯔꯗꯔ꯫ ꯑꯗꯨꯗꯒꯤꯗꯤ ꯃꯥꯒꯤ ꯏꯃꯨꯡ ꯃꯅꯨꯡꯗ ꯁꯨꯝ ꯂꯩꯔꯕꯅꯤꯅ ꯃꯥꯒꯤ ꯃꯃꯥꯟꯅꯕꯅꯤ, ꯈꯪꯅꯕꯅꯤ ꯍꯥꯏꯕꯗ ꯎꯆꯤ ꯈꯔ ꯂꯩꯕ ꯅꯠꯇꯅ ꯑꯗꯨꯝ ꯂꯩꯇ꯭ꯔꯦꯕꯀꯣ꯫ ꯃꯥꯅ ꯀꯩꯗꯧꯔꯤ? ꯃꯥꯒꯤ ꯎꯆꯤ, ꯉꯁꯥꯏꯒꯤ ꯃꯥꯅ ꯂꯣꯏ ꯇꯤꯟꯅꯕ ꯎꯆꯤ ꯑꯍꯨꯝꯗꯣ ꯄꯨꯊꯣꯔꯛꯑꯦ꯫ ꯑꯗꯨꯗꯒꯤ ꯎꯆꯤ ꯑꯍꯨꯝꯗꯣ ꯄꯨꯊꯣꯔꯛꯑꯕ ꯃꯇꯨꯡꯗꯀꯣ, ꯉꯁꯥꯏꯒꯤ ꯑꯦꯟꯖꯦꯜꯗꯨꯅꯀꯣ ꯇꯣꯔꯕꯣꯠꯇꯣ ꯑꯆꯧꯕ ꯗꯣꯂꯥꯏ ꯑꯃꯗ ꯑꯣꯟꯊꯣꯛꯈ꯭ꯔꯦꯕ꯫ ꯔꯊ, ꯍꯥꯏꯗꯤ ꯍꯤꯟꯗꯤꯗ ꯍꯥꯏꯔꯒ ꯔꯊ ꯍꯥꯏꯒꯗꯕꯀꯣ, ꯏꯪꯂꯤꯁꯇ ꯀꯥꯔꯠ ꯍꯥꯏꯒꯗ꯭ꯔꯥ ꯀꯩ ꯍꯥꯏꯒꯗꯕ ꯈꯪꯗ꯭ꯔꯦ꯫ ꯑꯣꯟꯊꯣꯛꯈ꯭ꯔꯦ꯫ ꯑꯣꯟꯊꯣꯛꯑ ꯃꯇꯨꯡꯗ ꯀꯩꯗꯧꯔꯤ? ꯀꯩꯅꯣ, ꯉꯁꯥꯏꯒꯤ ꯎꯆꯤ ꯑꯍꯨꯝꯗꯨꯅꯀꯣ, ꯎꯆꯤ ꯑꯅꯤ ꯑꯃꯅ ꯁꯒꯣꯜ ꯑꯣꯟꯊꯣꯛꯍꯜꯂꯦ꯫ ꯎꯆꯤ ꯑꯅꯤ ꯑꯃꯅ ꯁꯒꯣꯜ ꯑꯣꯟꯊꯣꯛꯍꯜꯂꯒ ꯎꯆꯤ ꯑꯃꯅ ꯀꯩꯅꯣ, ꯔꯥꯏꯗꯔ, ꯍꯥꯏꯗꯤ ꯀꯩꯅꯣ, ꯍꯥꯏꯗꯤ ꯗꯣꯂꯥꯏꯗ ꯊꯧꯅꯕ ꯃꯤ ꯑꯃ ꯑꯣꯏꯅ ꯑꯣꯟꯊꯣꯛꯍꯟꯈ꯭ꯔꯦꯕ ꯃꯥꯅ꯫ ꯑꯗꯨꯗꯒꯤ ꯑꯣꯟꯊꯣꯛꯑ ꯃꯇꯨꯡꯗ ꯁꯤꯟꯗ꯭ꯔꯦꯂꯥꯁꯦ, ꯉꯁꯥꯏꯒꯤ ꯅꯨꯄꯤ ꯃꯆꯥꯁꯦꯀꯣ, ꯅꯨꯄꯤ ꯃꯆꯥꯁꯦ ꯑꯦꯟꯖꯦꯜꯁꯤꯅ, ꯅꯨꯄꯤ ꯃꯆꯥꯁꯤꯅ ꯑꯦꯟꯖꯦꯜꯁꯤꯗ ꯍꯪꯉꯤ, "ꯑꯩꯕꯨ ꯑꯁꯤꯒꯤ ꯐꯤꯕꯝꯁꯤꯗ ꯑꯁꯤꯒꯤ ꯐꯤꯖꯣꯜꯁꯦ ꯁꯦꯠꯅ ꯆꯠꯀꯗ꯭ꯔꯥ? ꯑꯩꯒꯤꯗꯤ ꯈꯣꯡꯗꯁꯨ ꯈꯣꯡꯎꯞ ꯌꯥꯎꯗꯦ" ꯍꯥꯏꯗꯅ꯫ ꯑꯗꯣ ꯑꯦꯟꯖꯦꯜꯁꯤꯅ ꯀꯩꯅꯣꯗ, ꯁꯤꯟꯗ꯭ꯔꯦꯂꯥꯗ ꯍꯥꯏꯔꯦ, "ꯐꯔꯦ, ꯅꯪꯒꯤ ꯐꯤꯖꯣꯜꯁꯤꯡꯗꯣ ꯑꯩ ꯑꯣꯟꯊꯣꯛꯑꯒꯦ, ꯈꯣꯡꯎꯞꯁꯨ ꯑꯣꯟꯊꯣꯛꯑꯒꯦ꯫" ꯑꯗꯨꯃꯥꯏꯅ ꯇꯧꯅ ꯑꯦꯟꯖꯦꯜꯁꯤꯅꯀꯣ ꯉꯁꯥꯏꯒꯤ ꯅꯨꯄꯤ ꯃꯆꯥꯁꯤꯒꯤ ꯃꯐꯤ ꯃꯔꯣꯜꯁꯦ ꯃꯥꯒꯤ ꯖꯥꯗꯨ ꯍꯩꯕ ꯀꯩꯅꯣꯗꯨꯅꯀꯣ, ꯁꯛꯇꯤꯗꯨꯅ ꯃꯥꯒꯤ ꯃꯐꯤ ꯃꯔꯣꯜꯁꯦ ꯐꯖꯕ, ꯕ꯭ꯔꯗꯔ, ꯍꯥꯏꯔꯔꯣꯏꯒꯦꯗ, ꯃꯌꯥꯡ ꯉꯥꯛꯇꯅꯤ꯫ ꯑꯣꯀꯦ, ꯑꯣꯀꯦ, ꯕ꯭ꯔꯣ, ꯀꯩꯁꯨ ꯀꯥꯏꯗꯦꯗ꯫ ꯑꯩꯒꯁꯨ ꯈꯪꯅꯔꯦꯅꯀꯣ, ꯁꯃꯤꯔ KH꯫ Samir KH ꯍꯥꯏꯕꯁꯦ ꯐꯨꯜ ꯃꯃꯤꯡꯁꯦ ꯐꯖꯅ ꯍꯥꯏꯕꯤꯔꯛꯑꯗꯤ ꯑꯃꯨꯛꯇꯪ ꯐꯒꯅꯤ꯫ ꯑꯗꯨꯗꯒꯤ ꯃꯥꯒꯤ ꯗ꯭ꯔꯦꯁꯇꯣ ꯑꯣꯟꯊꯣꯛꯄꯤꯔꯦ꯫ ꯑꯣꯟꯊꯣꯛꯄꯤꯔꯕ ꯃꯇꯨꯡꯗ, ꯑꯦꯟꯖꯦꯜꯁꯤꯅ ꯍꯥꯏꯔꯦ, "ꯅꯨꯃꯤꯗꯥꯡ ꯄꯨꯡ 12 ꯇꯥꯕꯒꯤ ꯃꯃꯥꯡꯗ ꯅꯪ ꯌꯨꯝꯗ ꯍꯜꯂꯛꯎ, ꯅꯠꯇ꯭ꯔꯕꯗꯤ ꯅꯪꯒꯤ ꯍꯥꯟꯅꯒꯤ ꯗ꯭ꯔꯦꯁꯇꯣ, ꯍꯥꯏꯕꯗꯤ ꯅꯪꯒꯤ ꯐꯤꯖꯣꯜꯗꯣ ꯑꯗꯨꯗ ꯑꯃꯨꯛ ꯍꯜꯂꯛꯀꯅꯤ" ꯍꯥꯏꯅ꯫ ꯑꯗꯨꯃꯥꯏꯅ ꯇꯧꯅ ꯍꯥꯏꯔꯒ ꯁꯤꯟꯗ꯭ꯔꯦꯂꯥ ꯍꯥꯏꯕꯗꯨ ꯍꯥꯏꯕꯤꯔꯦ ꯁꯤꯟꯗ꯭ꯔꯦꯂꯥꯗ꯫ ꯁꯤꯟꯗ꯭ꯔꯦꯂꯥꯁꯦ ꯍꯔꯥꯎ ꯍꯔꯥꯎꯅꯀꯣ ꯃꯥꯒꯤ ꯗꯣꯂꯥꯏꯗ ꯇꯣꯡꯅ ꯆꯠꯂꯦꯕꯀꯣ꯫ ꯃꯥꯒꯤ ꯉꯁꯥꯏꯒꯤ ꯃꯔꯨꯞ ꯎꯆꯤ ꯑꯍꯨꯝꯗꯨꯗꯒꯤ ꯑꯣꯟꯕ ꯁꯒꯣꯜꯗꯨꯒꯤ ꯗꯣꯂꯥꯏꯗꯣ, ꯁꯒꯣꯜꯗꯨꯗ ꯗꯣꯂꯥꯏꯗꯣ ꯆꯤꯡꯍꯜꯂꯒ ꯉꯁꯥꯏꯒꯤ ꯎꯆꯤ ꯑꯃꯅ ꯃꯥꯒꯤ ꯗꯣꯂꯥꯏꯗꯣ ꯊꯧꯕꯤꯔꯒ ꯄꯨꯔꯒ ꯆꯠꯂꯦ꯫ ꯆꯠꯂꯕ ꯃꯇꯨꯡꯗ ꯉꯁꯥꯏꯒꯤ ꯔꯥꯖꯀꯨꯃꯥꯔꯒꯤ ꯊꯧꯔꯝ ꯇꯧꯔꯤꯕ, ꯌꯨꯕꯔꯥꯖꯇꯨꯒꯤ ꯊꯧꯔꯝ ꯇꯧꯔꯤꯕ ꯃꯐꯝꯗꯣ ꯌꯧꯕꯗꯀꯣ, ꯅꯨꯄꯤꯁꯦ ꯎꯕꯗ ꯃꯐꯝꯗꯨꯗ ꯂꯩꯔꯤꯕ ꯃꯤꯁꯤꯡꯗꯣ ꯏꯉꯛ ꯉꯛꯑꯦꯕ꯫ ꯑꯗꯨꯛ ꯌꯥꯝꯅ ꯐꯖꯕ ꯅꯨꯄꯤꯗꯣ ꯂꯝꯗꯝꯗꯨꯗ ꯀꯅꯥꯒꯨꯝꯕ ꯑꯃꯅ, ꯁꯃꯤꯔ ꯈꯥꯟ ꯍꯥꯏꯕꯅꯤ, ꯕ꯭ꯔꯗꯔ꯫ ꯑꯣ, thank you, brother. ꯋꯥꯔꯤꯁꯦ ꯇꯥꯕ ꯅꯨꯡꯉꯥꯏꯕ꯭ꯔꯥ? ꯑꯩꯒꯤ ꯂꯣꯟꯁꯦ ꯈꯤꯇꯪ, ꯍꯥꯏꯗꯤ ꯀꯩꯅꯣꯗ, ꯍꯥꯏꯗꯤ ꯑꯁꯥꯝ ꯁꯤꯜꯆꯔꯗ ꯂꯩꯕꯅꯤꯅ ꯂꯣꯟꯁꯦ ꯈꯤꯖꯤꯛꯇꯪ, ꯍꯥꯏꯗꯤ ꯂꯣꯟ ꯁꯨꯗꯕ ꯍꯥꯏꯒꯗ꯭ꯔꯥ, ꯑꯋꯥꯠꯄ ꯍꯥꯏꯒꯗ꯭ꯔꯥ ꯂꯩꯈ꯭ꯔꯒꯗꯤ ꯑꯗꯨꯝ ꯉꯥꯛꯄꯤꯒꯅꯤꯀꯣ꯫ ꯑꯗꯨꯗꯒꯤꯗꯤ ꯅꯨꯄꯤ ꯃꯆꯥꯁꯦ ꯀꯩꯗꯧꯔꯦ? ꯃꯥꯒꯤ ꯃꯐꯝꯗꯨꯗ ꯆꯪꯂꯛꯄ ꯃꯇꯝꯗ ꯂꯝꯗꯝꯗꯨꯗ ꯑꯗꯨꯒꯨꯝ ꯌꯥꯝꯅ ꯐꯖꯕ ꯅꯨꯄꯤ ꯃꯆꯥꯁꯦ ꯀꯅꯥꯒꯨꯝꯕ ꯑꯝꯇꯅ ꯎꯈꯤꯗ꯭ꯔꯤ ꯍꯥꯏꯅ ꯍꯥꯏꯔꯦꯀꯣ꯫ ꯍꯥꯏꯗꯤ ꯃꯤ ꯄꯨꯝꯅꯃꯛ ꯉꯛꯅꯔꯦ꯫ ꯃꯥꯒꯤ ꯄꯣꯛꯇꯕꯤ ꯃꯃꯥꯗꯨ ꯐꯥꯎꯕ ꯏꯉꯛ ꯉꯛꯑꯦꯕꯀꯣ꯫ ꯄꯣꯛꯇꯕꯤ ꯃꯃꯥꯗꯨꯅꯐꯥꯎ "ꯑꯁꯤꯕꯨ ꯀꯅꯥꯅꯣꯅꯦ?" ꯍꯥꯏꯅ ꯌꯦꯡꯅꯔꯦ꯫ ꯀꯅꯥꯝꯇꯅ ꯃꯥꯁꯦ ꯃꯁꯛ ꯈꯪꯕ ꯉꯝꯗ꯭ꯔꯦ꯫ ꯃꯁꯛ ꯈꯪꯕ ꯉꯝꯗ꯭ꯔꯕꯅꯤꯅ ꯌꯦꯡꯅꯅ ꯂꯩꯔꯦ꯫ ꯌꯨꯕꯔꯥꯖ ꯑꯗꯣ ꯃꯥꯁꯨ ꯀꯨꯝꯊꯔꯛꯑꯦ, ꯃꯥꯒꯤ ꯀꯥꯗꯒꯤ ꯀꯨꯝꯊꯔꯛꯑꯦ꯫ ꯀꯨꯝꯊꯔꯛꯄ ꯃꯇꯝꯗ ꯂꯝꯗꯝꯗꯨꯒꯤ ꯂꯩꯔꯤꯕ ꯃꯥꯒꯤ ꯅꯨꯄꯤ, ꯍꯥꯏꯗꯤ ꯇꯥꯂꯣꯏꯁꯤꯡꯗ ꯆꯟꯕꯒꯤ ꯅꯨꯄꯤ ꯈꯟꯕꯒꯤꯅꯤ ꯍꯥꯏꯅ ꯇꯧꯔꯤꯕ ꯊꯧꯔꯝꯗꯨꯗ ꯁꯔꯨꯛ ꯌꯥꯕ ꯂꯥꯛꯏꯕ ꯅꯨꯄꯤꯁꯤꯡꯗ ꯁꯨꯝ ꯑꯃꯃꯝ ꯇꯧꯅ ꯁꯨꯝ ꯌꯦꯡꯉ ꯌꯦꯡꯉꯒ, ꯃꯥꯒꯤ ꯃꯃꯤꯠꯇꯨꯅ ꯌꯦꯡꯉ ꯌꯦꯡꯉꯒ ꯑꯁꯨꯝ ꯂꯥꯛꯄꯁꯤꯗꯀꯣ, ꯃꯥꯅ ꯂꯥꯁꯇ ꯍꯧꯖꯤꯛꯀꯤ ꯅꯨꯄꯤ ꯃꯆꯥꯁꯦꯀꯣ, ꯑꯦꯟꯖꯦꯜꯅ ꯃꯐꯤ ꯃꯔꯣꯟ ꯁꯦꯝꯕꯤꯔꯒ ꯊꯥꯕꯤꯔꯛꯄ ꯅꯨꯄꯤ ꯃꯆꯥꯁꯦ ꯎꯕꯗ ꯌꯨꯕꯔꯥꯖꯁꯦ ꯃꯤꯠꯐꯝ ꯍꯣꯡꯕ ꯉꯝꯗ꯭ꯔꯦꯕ꯫ ꯃꯊꯃꯣꯏꯗ, "ꯑꯁ, ꯑꯁꯤꯒꯤ ꯅꯨꯄꯤꯁꯦ ꯑꯁꯤꯃꯛꯅꯤ ꯑꯩꯅ ꯑꯩꯒꯤ ꯑꯣꯏꯕꯗ, ꯍꯥꯏꯕꯗꯤ ꯑꯩꯅ ꯂꯥꯏꯕꯛ ꯐꯕ ꯍꯥꯏꯕꯗꯣ ꯑꯣꯏꯔꯅꯤ" ꯍꯥꯏꯕꯗꯣ ꯌꯨꯕꯔꯥꯖꯇꯨꯅ ꯈꯟꯈ꯭ꯔꯦꯕ꯫ ꯈꯜꯂꯕ ꯃꯇꯨꯡꯗ ꯅꯨꯄꯤꯁꯦ ꯃꯥ ꯉꯥꯏꯍꯥꯛ, ꯍꯥꯏꯕꯗꯤ ꯅꯨꯄꯤꯁꯤꯒ ꯂꯣꯏꯅꯅ ꯃꯍꯥꯛ ꯉꯥꯏꯍꯥꯛ ꯖꯒꯣꯏ ꯁꯥꯃꯤꯟꯅꯔꯦꯕꯀꯣ꯫ ꯃꯈꯣꯏꯒꯤ ꯀꯜꯆꯔꯒꯤ ꯃꯇꯨꯡ ꯏꯟꯅ, ꯃꯈꯣꯏꯒꯤ ꯆꯠꯅꯕꯤꯒꯤ ꯃꯇꯨꯡ ꯏꯟꯅ ꯉꯥꯏꯍꯥꯛ ꯀꯣꯟꯁꯤꯟꯅꯔꯒ ꯖꯒꯣꯏ ꯁꯥꯃꯤꯟꯅꯔꯦ꯫ ꯁꯥꯃꯤꯟꯅꯔꯕ ꯃꯇꯨꯡꯗ ꯅꯨꯄꯤ ꯃꯆꯥꯁꯤꯁꯨ ꯀꯩꯗꯧꯔꯦ? ꯅꯨꯄꯥꯁꯤꯒꯤ ꯀꯩꯗꯧꯅ, ꯅꯨꯄꯥꯁꯤꯅ, "ꯀꯩꯁꯨꯝ ꯀꯥꯏꯗꯦꯗ ꯕ꯭ꯔꯗꯔ, ꯌꯥꯝꯅ ꯅꯨꯡꯉꯥꯏ꯫ ꯑꯣꯀꯦ, thank you bro." ꯑꯗꯨꯗꯒꯤ ꯅꯨꯄꯤ ꯃꯆꯥꯁꯤꯁꯨ ꯑꯁꯨꯝ ꯅꯨꯄꯥꯁꯤꯒꯤ ꯄꯥꯝꯕꯣꯝꯗꯀꯣ ꯅꯨꯡꯁꯤꯅ ꯀꯣꯟꯕ ꯅꯨꯄꯥꯁꯤꯅ ꯀꯣꯟꯁꯤꯟꯕꯤꯗꯨꯅ ꯃꯈꯣꯏꯒꯤ ꯖꯒꯣꯏ, ꯃꯈꯣꯏꯒꯤ ꯀꯜꯆꯔꯒꯤ ꯃꯇꯨꯡ ꯏꯟꯅ ꯃꯈꯣꯏꯒꯤ ꯃ꯭ꯌꯨꯖꯤꯛꯇꯨꯗꯀꯣ ꯉꯥꯎꯈꯤꯗꯅ ꯖꯒꯣꯏ ꯁꯥꯈꯤꯕ ꯅꯨꯄꯤ ꯃꯆꯥꯁꯦ, ꯍꯥꯏꯗꯤ ꯃꯐꯝꯗꯨꯗ, ꯂꯝꯗꯝꯗꯨꯗ ꯃꯥꯒꯤ ꯄꯨꯟꯁꯤꯗ ꯑꯗꯨꯒꯨꯝꯕ ꯅꯨꯡꯁꯤ ꯅꯨꯡꯉꯣꯜꯒꯤ ꯍꯥꯏꯕꯁꯤ ꯀꯔꯤꯒꯨꯝꯕ ꯑꯝꯇ ꯈꯪꯈꯤꯗ꯭ꯔꯤꯕꯅꯤꯅ, ꯅꯨꯄꯤ ꯃꯆꯥꯁꯤꯁꯨ ꯃꯥꯒꯤ ꯉꯁꯥꯏꯒꯤ ꯅꯨꯄꯥ ꯑꯃꯅ ꯃꯉꯣꯟꯗ ꯑꯗꯨꯛ ꯌꯥꯝ ꯅꯨꯡꯁꯤꯅ ꯀꯣꯟꯁꯤꯟꯕꯤꯕ ꯃꯥꯒꯤ ꯃꯇꯧꯗꯨꯗꯀꯣ, ꯅꯨꯄꯤ ꯃꯆꯥꯁꯤꯁꯨ ꯑꯗꯨꯛꯀꯤ ꯃꯇꯤꯛ ꯃꯊꯃꯣꯏꯗ ꯅꯨꯡꯁꯤꯕ ꯐꯥꯎꯗꯅ, ꯍꯥꯏꯗꯤ ꯅꯨꯡꯁꯤꯕꯒꯤ ꯏꯄꯥꯛꯇ ꯇꯥꯎꯈꯤꯗꯅ ꯃꯐꯝꯗꯨꯗ ꯂꯩꯔꯤꯕ ꯃꯤꯁꯤꯡꯗꯣ ꯂꯣꯏꯅ ꯀꯥꯎꯊꯣꯛꯈ꯭ꯔꯦꯕ꯫ ꯑꯁꯨꯝ ꯃꯈꯣꯏ ꯑꯅꯤ, ꯍꯥꯏꯗꯤ ꯉꯥꯏꯍꯥꯛ ꯗꯥꯟꯁ ꯇꯧꯔꯕ, ꯖꯒꯣꯏ ꯁꯥꯔꯕ ꯃꯇꯨꯡꯗꯀꯣ, ꯍꯥꯏꯕꯗꯤ ꯃꯥꯅ ꯘꯔꯤ, ꯍꯥꯏꯗꯤ ꯏꯈꯪ ꯈꯪꯍꯧꯗ ꯃꯥꯅ ꯘꯔꯤꯗ ꯌꯦꯡꯕꯗ 12 ꯍꯥꯏꯗꯤ ꯄꯨꯡ 12 ꯇꯥꯗꯒꯤ, 12 ꯇꯥꯗꯒꯤ ꯇꯧꯅ ꯂꯩꯔꯝꯕ ꯃꯇꯝꯁꯤꯗꯀꯣ, ꯅꯨꯃꯤꯗꯥꯡꯒꯤ 12 ꯇꯥꯗꯒꯤ ꯇꯧꯅ ꯂꯩꯔꯝꯕꯁꯤꯗ ꯅꯨꯄꯤꯁꯦ, ꯍꯥꯏꯗꯤ ꯃꯥ ꯈꯪꯉꯦꯕ, "ꯑꯩꯒꯤ ꯉꯁꯥꯏꯒꯤ ꯑꯦꯟꯖꯦꯜꯅ ꯍꯥꯏꯈꯤꯕ ꯃꯇꯝꯗꯣ ꯌꯧꯔꯦ, ꯑꯩꯗꯤ ꯌꯨꯝꯗ ꯆꯦꯟꯗꯕ ꯌꯥꯗ꯭ꯔꯦ" ꯍꯥꯏꯅ ꯅꯨꯄꯤ ꯃꯆꯥꯁꯦ ꯄ꯭ꯔꯞ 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 ꯇꯧꯅ ꯆꯦꯜꯂꯛꯑꯦꯕ꯫ ꯑꯗꯣ ꯌꯨꯕꯔꯥꯖꯇꯨꯗꯤ ꯀꯩꯇꯧꯔꯤ? ꯃꯊꯃꯣꯏꯗ, "ꯍꯩ, ꯅꯨꯄꯤ ꯃꯆꯥꯁꯤꯅ ꯀꯔꯤꯒꯤꯅꯣ ꯑꯁꯨꯛ ꯌꯥꯝꯅ ꯆꯦꯟꯈ꯭ꯔꯤꯁꯦ?" ꯍꯥꯏꯅ ꯃꯥ ꯆꯦꯟꯈ꯭ꯔꯤꯁꯦ ꯃꯅꯤꯡꯗ ꯇꯥꯟꯅꯔꯛꯑꯦꯕ꯫ ꯃꯅꯤꯡꯗ ꯇꯥꯟꯅꯔꯛꯄꯁꯦ ꯎꯕꯁꯤꯗꯗꯤ ꯑꯑꯣꯏꯅ ꯊꯑꯣꯏꯅ ꯑꯗꯨꯝ ꯅꯨꯄꯤꯁꯦ ꯀꯟꯅ ꯆꯦꯟꯈ꯭ꯔꯦꯕ꯫ ꯆꯦꯟꯈꯤꯕꯁꯦ ꯅꯨꯄꯤꯁꯤꯒꯤ ꯈꯣꯡꯎꯞꯁꯦ ꯅꯥꯟꯊꯣꯛꯅ ꯇꯥꯍꯧꯔꯦꯕ꯫ ꯅꯥꯟꯊꯣꯛꯅ ꯇꯥꯍꯧꯕꯁꯦ ꯈꯣꯡꯎꯞ ꯅꯥꯝꯃꯈꯛ ꯂꯩꯍꯧꯔꯦ꯫ ꯈꯣꯡꯎꯞ ꯅꯥꯝꯃꯁꯦ ꯂꯩꯍꯧꯕꯁꯤꯗꯒꯤ ꯌꯨꯕꯔꯥꯖꯁꯤꯅ ꯈꯣꯡꯎꯞꯁꯦ ꯊꯥꯡꯒꯠꯍꯧꯔꯦ꯫ ꯅꯨꯄꯤꯁꯤꯗꯤ ꯇꯥꯟꯅꯕ ꯐꯪꯍꯧꯗ꯭ꯔꯦꯕ꯫ ꯌꯨꯕꯔꯥꯖꯇꯨꯅ ꯀꯩꯗꯧꯔꯤ? ꯃꯥꯒꯤ ꯂꯣꯏꯅꯕ ꯃꯅꯥꯏ ꯃꯁꯟꯁꯤꯡꯗꯀꯣ, ꯃꯅꯥꯏ ꯃꯁꯟꯁꯤꯡꯗ ꯈꯣꯡꯎꯞꯁꯦ ꯌꯦꯡꯍꯜꯂꯦ꯫ ꯌꯦꯡꯍꯜꯂꯒ, "ꯑꯁꯤꯒꯤ ꯈꯣꯡꯎꯞꯁꯦ ꯑꯁꯤꯒꯨꯝꯂꯕ ꯈꯣꯡꯎꯞ ꯃꯥꯅ, ꯍꯥꯏꯗꯤ ꯅꯨꯄꯤ ꯉꯁꯤ ꯐꯥꯎꯕ ꯂꯝꯗꯝꯁꯤꯗ ꯂꯩꯕ ꯅꯨꯄꯤ ꯑꯃꯠꯇꯅ ꯑꯁꯤꯒꯨꯝꯕ ꯈꯣꯡꯎꯞ, ꯁꯨꯛ ꯌꯥꯝꯅ ꯐꯖꯕ ꯈꯣꯡꯎꯞꯁꯦ ꯇꯣꯡꯕ ꯎꯕ ꯐꯪꯈꯤꯗ꯭ꯔꯦꯅ꯫ ꯑꯗꯨꯗꯒꯤꯗꯤ ꯃꯥꯅ ꯃꯅꯥꯏ ꯃꯁꯟꯁꯤꯡꯗꯨꯗ ꯍꯥꯏꯔꯦ, "ꯂꯝꯗꯝꯁꯤꯗ ꯆꯠꯅ ꯆꯠꯅ ꯌꯦꯡꯉꯨ, ꯈꯣꯡꯎꯞꯁꯦ ꯄꯤꯛꯁꯨ ꯄꯤꯛꯏ, ꯍꯥꯏꯗꯤ ꯃꯥꯒꯤ ꯁꯥꯏꯖꯇꯣ ꯄꯤꯛꯁꯨ ꯄꯤꯛꯄꯀꯣ, ꯆꯠꯅ ꯌꯦꯡꯉꯨ, ꯈꯣꯡꯎꯞꯁꯤꯒ ꯑꯆꯥꯕ ꯃꯤꯗꯣꯀꯣ, ꯃꯤꯗꯣ ꯑꯩ ꯃꯁꯛ ꯈꯪꯕ ꯉꯝꯒꯅꯤ, ꯃꯈꯣꯡꯗ ꯌꯦꯡꯂꯒ ꯃꯁꯛ ꯈꯪꯕ ꯉꯝꯒꯅꯤ" ꯍꯥꯏꯅ ꯌꯨꯕꯔꯥꯖꯇꯨꯅ ꯍꯥꯏꯈꯤꯑꯕ꯫ ꯑꯗꯨꯗꯒꯤꯗꯤ ꯃꯥꯒꯤ ꯃꯅꯥꯏ ꯃꯁꯟꯁꯤꯡꯗꯣ ꯊꯥꯅꯕꯀꯣ, ꯂꯝꯗꯝꯗꯨꯗ ꯂꯩꯔꯤꯕ ꯅꯨꯄꯤ ꯃꯆꯥ ꯈꯨꯗꯤꯡꯃꯛ, ꯌꯨꯕꯔꯥꯖ ꯑꯗꯨꯒꯤ ꯆꯍꯤ ꯂꯪꯒꯥ ꯑꯣꯏꯕ ꯅꯨꯄꯤ ꯃꯆꯥ ꯈꯨꯗꯤꯡꯃꯛꯀꯤ ꯃꯈꯣꯡꯗ ꯈꯣꯡꯎꯞꯁꯤꯡꯗꯣ ꯍꯥꯞ ꯍꯥꯞꯅ, ꯍꯥꯞ ꯍꯥꯞꯅ ꯌꯦꯡꯉꯦꯕ꯫ ꯑꯁꯨꯝ ꯌꯦꯡꯉ ꯂꯥꯛꯄꯁꯤꯗ ꯀꯩꯇꯧꯔꯤ? ꯍꯧꯖꯤꯛꯀꯤ ꯅꯨꯄꯤ ꯃꯆꯥꯁꯤꯒꯤ ꯃꯌꯨꯝꯗ ꯂꯥꯛꯑꯦ꯫ ꯃꯌꯨꯝꯗ ꯂꯥꯛꯄ ꯃꯇꯝꯁꯤꯗ ꯅꯨꯄꯤ ꯃꯆꯥꯁꯦ ꯀꯩꯇꯧꯔꯤ? ꯉꯁꯥꯏꯒꯤ ꯃꯃꯥ ꯑꯇꯣꯝꯕꯤꯁꯤꯅ ꯊꯣꯡ ꯂꯣꯟꯖꯟꯅ ꯊꯝꯈ꯭ꯔꯦꯕ꯫ ꯅꯨꯄꯤ ꯃꯆꯥꯁꯤꯅꯗꯤ ꯊꯣꯡ ꯂꯣꯟꯖꯟꯅ ꯊꯝꯂꯁꯨ ꯀꯩꯇꯧꯔꯤ? ꯈꯤꯔꯀꯤꯗꯒꯤꯗꯤ ꯃꯍꯥꯛꯀꯤ ꯃꯅꯥꯏ ꯃꯁꯟꯁꯤꯡꯗꯨꯅ ꯃꯥꯅ ꯇꯣꯡꯉꯨꯕ ꯈꯣꯡꯎꯞꯇꯣ ꯄꯨꯗꯨꯅ ꯂꯥꯛꯄꯗꯣ ꯎꯔꯦꯕ꯫ ꯃꯊꯃꯣꯏꯗ ꯅꯨꯡꯉꯥꯏꯇꯕ ꯐꯥꯎꯔꯤ꯫ ꯑꯁꯤꯒꯤꯁꯦ ꯑꯩꯗꯤ ꯑꯩꯅ ꯇꯣꯡꯈꯤꯕꯅꯤ, ꯑꯩꯅꯤ ꯆꯠꯂꯨꯕꯗꯣ ꯍꯥꯏꯕꯗꯨ ꯅꯨꯄꯤ ꯃꯆꯥꯗꯨꯅ ꯈꯪꯉꯤ꯫ ꯀꯤꯟꯇꯨ ꯇꯧꯏꯒꯨꯝꯕꯁꯨꯡ ꯅꯨꯄꯤ ꯃꯆꯥꯗꯣ ꯇꯁꯦꯡꯅꯗꯤ ꯃꯥ ꯑꯗꯨꯒꯤ ꯃꯇꯥꯡꯗꯨꯒꯗꯤ, ꯍꯥꯏꯗꯤ ꯂꯥꯏꯔꯤꯛꯁꯤꯗ ꯏꯔꯝꯕꯒꯤ ꯃꯑꯣꯡꯗꯨꯅꯤ ꯑꯩꯅ ꯍꯥꯏꯔꯤꯁꯦ, ꯅꯨꯄꯤ ꯃꯆꯥꯁꯦ ꯑꯗꯨꯒꯤ ꯃꯇꯥꯡꯗꯨꯒꯗꯤꯀꯣ, ꯍꯥꯏꯗꯤ ꯀꯔꯤ ꯃꯔꯝꯒꯤ ꯊꯤꯔꯤꯕꯅꯣ ꯍꯥꯏꯕꯗꯨꯁꯨ ꯈꯪꯕ ꯅꯠꯇꯦ꯫ ꯑꯗꯨꯗꯒꯤ ꯅꯨꯄꯤ ꯃꯆꯥꯁꯤꯒꯤ ꯉꯁꯥꯏꯒꯤ ꯄꯣꯛꯇꯕꯤ ꯃꯆꯟ ꯑꯅꯤꯗꯣ, ꯑꯅꯤꯗꯨꯒꯤ ꯃꯈꯣꯡꯗ ꯍꯥꯞꯆꯟ ꯍꯥꯞꯆꯟ ꯌꯦꯡꯕꯗ ꯃꯈꯣꯡꯗ ꯈꯣꯡꯎꯞꯇꯣ ꯆꯪꯗ꯭ꯔꯦꯕ꯫ ꯆꯪꯗꯕꯁꯤꯒꯩꯗꯤ ꯅꯨꯄꯤ ꯃꯆꯥꯁꯦ ꯉꯁꯥꯏꯒꯤ ꯃꯥꯒꯤ ꯃꯃꯥꯟꯅꯕ ꯎꯆꯤ ꯃꯌꯥꯝꯗꯣ, ꯀꯣꯃꯦꯟꯁꯨ ꯃꯤꯁ ꯇꯧꯔꯦ, ꯇꯧꯗꯦꯗ ꯕ꯭ꯔꯣ, ꯑꯩ ꯅꯪꯒꯤ ꯀꯃꯦꯟꯁꯨ ꯑꯗꯨꯝ ꯄꯥꯔꯤ, ꯄꯥ ꯄꯥꯅ ꯑꯗꯨꯝ ꯀꯩꯅꯣ ꯇꯧꯔꯤꯅꯤ꯫ ꯑꯗꯨꯗꯒꯤ ꯅꯨꯄꯤ ꯃꯆꯥꯁꯦ ꯀꯩꯗꯧꯔꯤ, ꯃꯥꯒꯤ ꯈꯤꯔꯀꯤꯗꯣ ꯑꯗꯨꯗꯒꯤ ꯆꯣꯡꯊꯣꯛꯑꯒ ꯆꯦꯟꯊꯣꯔꯛꯑꯦꯕ꯫ ꯉꯁꯥꯏꯒꯤ ꯅꯤꯡꯊꯧꯒꯤ ꯃꯅꯥꯏ ꯃꯁꯟꯁꯤꯡꯗꯣꯀꯣ, ꯉꯁꯥꯏꯒꯤ ꯃꯥꯒꯤ ꯄꯣꯛꯇꯕꯤ ꯃꯆꯟ ꯑꯅꯤꯗꯨꯅ ꯃꯈꯣꯡꯗꯣ ꯅꯝꯁꯤꯟ ꯅꯝꯁꯤꯟꯅ ꯍꯣꯠꯅꯕꯗꯣ, ꯍꯣꯠꯅꯕꯗꯨꯒꯩꯗꯤ ꯌꯥꯗꯕꯗꯨꯒ ꯀꯩꯗꯧꯔꯤ, ꯅꯤꯡꯊꯧꯒꯤ ꯃꯅꯥꯏ ꯃꯁꯟꯗꯣ ꯍꯜꯂꯒꯦ ꯍꯥꯏꯅ ꯊꯣꯛꯂꯛꯂꯦ꯫ ꯃꯅꯥꯏ ꯃꯁꯟꯁꯤꯡꯅ ꯍꯜꯂꯒ ꯊꯣꯛꯂꯛꯂꯒ ꯀꯩꯅꯣ ꯇꯧꯔꯦ, ꯍꯧꯖꯤꯛꯀꯤ ꯅꯨꯄꯤ ꯃꯆꯥꯁꯤꯅ ꯍꯥꯏꯗꯤ ꯃꯥꯒꯤ ꯈꯤꯔꯀꯤꯗꯒꯤ ꯆꯦꯟꯊꯣꯔꯛꯂꯒ ꯀꯟꯅ ꯀꯧꯔꯛꯑꯦ꯫ ꯃꯅꯤꯡꯂꯣꯝꯗꯒꯤ ꯀꯧꯔꯛꯄꯁꯤꯗ ꯃꯅꯥꯏ ꯃꯁꯟꯁꯤꯡ ꯌꯦꯡꯉꯦ, "ꯑꯁ", ꯃꯣꯏ ꯃꯁꯦꯟꯇ ꯍꯥꯏꯅꯩ, ꯁꯤ ꯅꯨꯄꯤꯁꯤꯕꯨ ꯀꯗꯥꯏꯗꯒꯤ ꯌꯨꯕꯔꯥꯖꯀ ꯖꯒꯣꯏ ꯁꯥꯈꯤꯕ ꯅꯨꯄꯤꯗꯨ ꯑꯣꯏꯗꯣꯏꯅꯣꯗ ꯍꯥꯏꯅ ꯃꯣꯏ ꯑꯗꯨꯝ ꯈꯜꯂꯦ꯫ ꯑꯗꯣ ꯃꯥꯁꯨ ꯅꯨꯄꯤ ꯑꯃꯅꯤꯅ ꯃꯥꯒꯤꯁꯨ ꯑꯙꯤꯀꯥꯔ ꯍꯛ ꯃꯄꯨꯡ ꯐꯥꯅ ꯂꯩꯕꯅꯤꯅ ꯃꯥꯁꯨ ꯈꯣꯡꯎꯞꯁꯦ ꯑꯝꯇꯪꯗꯤ ꯅꯝꯖꯟꯅ ꯌꯦꯡꯒꯗꯕꯅꯤ ꯍꯥꯏꯅ ꯈꯣꯡꯎꯞꯁꯦ ꯃꯈꯣꯡ ꯅꯝꯖꯟꯅ ꯌꯦꯡꯕꯗꯤ ꯅꯨꯄꯤ ꯃꯆꯥꯁꯤꯗ ꯈꯣꯡꯎꯞꯁꯦ ꯆꯞ ꯆꯥꯔꯦꯕ꯫ ꯑꯗꯨꯗꯒꯤꯗꯤ ꯌꯨꯕꯔꯥꯖꯇꯨꯅ ꯅꯨꯄꯤ ꯃꯆꯥꯁꯦ ꯃꯥꯒꯤ ꯉꯁꯥꯏꯒꯤ ꯃꯥꯒ ꯐꯪꯅꯈꯤꯕ ꯅꯨꯄꯤ ꯃꯆꯥꯗꯨꯅꯤ ꯍꯥꯏꯕꯁꯦ ꯃꯁꯛ ꯈꯪꯉꯦ꯫ ꯑꯗꯨꯗꯒꯤ ꯌꯨꯕꯔꯥꯖꯅ ꯅꯨꯄꯤ ꯃꯆꯥꯁꯦ ꯊꯤꯕ ꯐꯪꯂꯗꯅꯀꯣ, ꯅꯨꯄꯤ ꯃꯆꯥꯁꯦ ꯌꯨꯕꯔꯥꯖꯁꯤꯒ ꯅꯨꯡꯉꯥꯏꯅ, ꯀꯥꯏꯗꯦ ꯕ꯭ꯔꯣ, ꯃꯨꯁꯂꯤꯝ ꯑꯣꯏꯔꯁꯨ ꯑꯩ ꯈꯪꯉꯦ ꯕ꯭ꯔꯣꯅ ꯁꯃꯤꯔ ꯈꯥꯟ ꯍꯥꯏꯕꯗꯨꯗ, ꯑꯗꯨꯗ ꯀꯩꯁꯨ ꯍꯥꯏꯗꯤ ꯄ꯭ꯔꯣꯕ꯭ꯂꯦꯝ ꯑꯣꯏꯖꯗꯦ꯫ ꯅꯨꯄꯤ ꯃꯆꯥꯁꯦꯀꯣ, ꯍꯥꯏꯕꯗꯤ ꯀꯩꯅꯣ ꯇꯧꯔꯦꯕ, ꯌꯨꯕꯔꯥꯖ ꯑꯣꯏꯔꯦ ꯍꯥꯏꯅ ꯍꯥꯏꯗꯤ ꯀꯩꯅꯣ ꯇꯧꯔꯦ꯫ ꯅꯨꯄꯤ ꯃꯆꯥꯁꯦ ꯌꯨꯕꯔꯥꯖꯅ ꯃꯥꯒꯤ ꯅꯨꯄꯤꯗꯣ ꯑꯗꯨꯃꯛꯅꯤ ꯈꯪꯂꯗꯅꯀꯣ, ꯅꯨꯄꯤ ꯃꯆꯥꯗꯣ ꯑꯗꯨꯗꯒꯤ ꯌꯨꯕꯔꯥꯖ ꯑꯗꯨꯒ ꯂꯩꯃꯤꯟꯅꯗꯅ ꯅꯨꯡꯉꯥꯏꯅ ꯄꯥꯟꯈꯤꯑꯕ꯫ ꯕ꯭ꯔꯣ, ꯃꯨꯁꯂꯤꯝꯒꯤ ꯋꯥꯔꯤꯁꯦ ꯑꯩ ꯀꯩꯅꯣꯝ ꯍꯥꯏꯒꯦꯀꯣ꯫ ꯃꯨꯁꯂꯤꯝꯒꯤ ꯋꯥꯔꯤꯁꯦ ꯑꯩ ꯏꯁꯥꯃꯛ, ꯑꯩꯅ ꯑꯣꯖꯥ ꯑꯣꯏꯔꯛꯏꯁꯦ, ꯑꯣꯖꯥ ꯑꯣꯏꯔꯛꯄꯁꯦ ꯑꯦꯛꯆꯨꯋꯦꯂꯤ ꯑꯩ 2014ꯗꯒꯤꯅꯤ, ꯒꯣꯔꯃꯦꯟꯒꯤ ꯑꯣꯏꯔꯛꯄꯁꯦ ꯑꯩꯅ 2017ꯗꯒꯤ ꯑꯣꯏꯕꯅꯤꯀꯣ꯫ ꯑꯗ ꯑꯩꯁꯦ ꯇꯤꯆꯔ, ꯑꯩꯅ ꯑꯣꯖꯥ ꯑꯣꯏꯔꯛꯄ ꯃꯇꯝꯗ ꯑꯩꯒꯤ ꯂꯥꯏꯐꯇ ꯁ꯭ꯇꯨꯗꯦꯟ ꯃꯌꯥꯝ ꯑꯃ ꯐꯪꯅꯈꯤ, ꯃꯨꯁꯂꯤꯝ ꯁ꯭ꯇꯨꯗꯦꯟ ꯃꯌꯥꯝ ꯑꯃ ꯐꯪꯅꯈꯤ꯫ ꯑꯗꯨꯗꯒꯤ ꯑꯃꯨꯛꯀ ꯑꯃꯨꯛ ꯅꯨꯡꯁꯤꯔꯕ ꯋꯥꯔꯤ ꯑꯃꯅ, ꯑꯩꯅ ꯑꯍꯥꯟꯕ ꯒꯣꯔꯃꯦꯟ ꯁ꯭ꯀꯨꯜꯗ ꯑꯦꯄꯣꯏꯟꯃꯦꯟ ꯐꯪꯈꯤꯕꯁꯦꯀꯣ, ꯕꯪꯒ꯭ꯂꯥꯗꯦꯁ ꯕꯣꯔꯗꯔꯗ ꯐꯪꯕꯅꯦꯕꯀꯣ꯫ ꯑꯩꯒꯤ ꯌꯨꯝꯗꯒꯤ ꯌꯥꯝꯅ ꯂꯥꯞꯅ 160 ꯀꯤꯂꯣꯃꯤꯇꯔ ꯑꯩ ꯃꯇꯝꯗꯨꯗ ꯒꯥꯔꯤ ꯊꯧꯔꯒ ꯅꯣꯡꯃꯗ ꯑꯞ ꯗꯥꯎꯟ ꯇꯧꯔꯒ 160 ꯀꯤꯂꯣꯃꯤꯇꯔ ꯅꯣꯡꯃꯗ ꯑꯞ ꯗꯥꯎꯟ ꯇꯧꯔꯒꯀꯣ, ꯌꯥꯝ ꯅꯨꯡꯁꯤꯕ ꯋꯥꯔꯤꯅꯤ, ꯄꯨꯛꯅꯤꯡ ꯅꯨꯡꯁꯤꯕ ꯋꯥꯔꯤꯅꯤ꯫ ꯑꯩꯅ ꯈꯪꯗꯕ ꯃꯐꯝꯗꯅꯤ ꯆꯠꯂꯨꯔꯤꯁꯦ꯫ ꯌꯥꯝꯅ ꯑꯩꯒꯤ ꯂꯥꯏꯐꯀꯤ ꯀꯩꯅꯣ ꯑꯃꯒ, ꯍꯧꯖꯤꯛꯀꯤ ꯋꯥꯔꯤꯁꯦ ꯂꯣꯏꯈ꯭ꯔꯒ ꯂꯥꯏꯐꯀꯤ ꯀꯩꯅꯣ ꯑꯃ ꯁꯤꯌꯔ ꯇꯧꯔꯛꯑꯦ꯫ ꯕ꯭ꯔꯣꯅ ꯃꯨꯁꯂꯤꯝ ꯍꯥꯏꯔꯛꯄꯁꯤꯒ ꯑꯩ ꯅꯤꯡꯁꯤꯡꯉꯛꯄꯒꯤ ꯋꯥꯔꯤꯅꯤ꯫ ꯃꯇꯝꯗꯨꯗ ꯑꯩ ꯃꯨꯁꯂꯤꯝ ꯀꯜꯆꯔꯁꯦ ꯊꯣꯏꯅ ꯈꯪꯉꯝꯗꯦꯕꯀꯣ꯫ ꯑꯗꯨꯗꯒꯤ ꯃꯐꯝꯗꯨꯗ ꯑꯩ ꯆꯠꯂꯦ꯫ ꯃꯐꯝꯗꯨꯗ ꯃꯨꯁꯂꯤꯝ ꯉꯥꯛꯇꯅꯦ꯫ ꯀꯩꯅꯣ ꯇꯧꯔꯤꯁꯦ, ꯑꯩ ꯍꯥꯏꯗꯤ ꯀꯤꯕꯁꯨ ꯌꯥꯝꯅ ꯄꯣꯛꯑꯦ꯫ ꯃꯤꯅ ꯍꯥꯏ, "ꯑꯁ, ꯕꯪꯒ꯭ꯂꯥꯗꯦꯁ ꯕꯣꯔꯗꯔꯅꯦ, ꯌꯥꯝꯅ ꯐꯠꯂꯝꯃꯣꯏ, ꯃꯐꯝꯗꯨꯗ ꯃꯤ ꯐꯠꯇꯕ ꯉꯥꯛꯇꯅꯤ"꯫ ꯑꯗꯨꯗꯒꯤ ꯃꯨꯁꯂꯤꯝ ꯑꯣꯏꯔꯁꯨ ꯕ꯭ꯔꯣꯀꯣ, ꯍꯥꯏꯕꯗꯤ ꯑꯩꯈꯣꯏ ꯁꯨꯃꯥꯏꯅ ꯅꯦꯠꯁꯨ ꯌꯥꯝꯅ ꯅꯨꯡꯉꯥꯏꯇꯦ ꯕ꯭ꯔꯗꯔ꯫ ꯑꯣꯀꯦ ꯕ꯭ꯔꯣ, ꯀꯩꯁꯨ ꯀꯥꯏꯗꯦ꯫ ꯑꯗꯨꯗꯒꯤ ꯑꯩꯈꯣꯏ ꯃꯩꯇꯩ ꯄꯥꯉꯜ ꯁꯨꯃꯥꯏꯅ ꯑꯣꯏꯕꯁꯨ ꯅꯠꯇꯕ, ꯑꯩꯈꯣꯏꯒꯁꯨ ꯂꯣꯟ ꯐꯥꯎꯅꯗꯕ, ꯑꯩꯈꯣꯏꯒꯁꯨ ꯀꯜꯆꯔꯁꯨ ꯃꯥꯟꯅꯗꯕ, ꯀꯃꯥꯏꯅ ꯇꯧꯗꯣꯏꯅꯣ ꯍꯥꯏꯅ ꯑꯩ ꯌꯥꯝꯅ ꯋꯥꯅ ꯃꯐꯝꯗꯨꯗ ꯁꯨꯝ ꯂꯩꯈꯤ꯫ ꯑꯗꯩ ꯑꯁꯨꯝ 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 ꯂꯩꯕꯗꯒꯤꯀꯣ ꯕ꯭ꯔꯣ, ꯑꯩꯗꯤ ꯃꯐꯝꯗꯨꯒꯤ ꯂꯣꯟꯗꯣ, ꯕꯦꯡꯒꯣꯂꯤ ꯂꯣꯟꯗꯣ ꯑꯗꯨꯝ ꯍꯩꯔꯦꯕꯀꯣ꯫ ꯕꯦꯡꯒꯣꯂꯤ ꯂꯣꯟ ꯑꯗꯨꯝ ꯍꯩꯔꯦ ꯍꯥꯏꯕꯗꯤ ꯃꯥꯅꯦ, ꯍꯥꯏꯕꯗꯤ ꯍꯥꯟꯅꯗꯒꯤꯁꯨ ꯑꯩ ꯍꯧꯖꯤꯛ ꯑꯩ ꯋꯥ ꯉꯥꯡꯕꯗ ꯈꯔ ꯈꯔ ꯕꯦꯡꯒꯣꯂꯤ ꯌꯥꯝ ꯌꯥꯎꯔꯦ, ꯈꯔ ꯈꯔ ꯅꯠꯇꯦ, ꯌꯥꯝꯅ ꯌꯥꯎꯔꯦ꯫ ꯑꯗꯨ ꯍꯥꯟꯅꯗꯒꯤꯁꯨ ꯑꯩꯈꯣꯏ ꯁ꯭ꯀꯨꯜ ꯇꯝꯂꯛꯄ ꯃꯇꯝꯗꯁꯨꯀꯣ, ꯕꯦꯡꯒꯣꯂꯤꯗꯅ ꯑꯌꯥꯝꯕ, ꯍꯥꯏꯗꯤ ꯕꯦꯡꯒꯣꯂꯤꯅ ꯑꯌꯥꯝꯕ ꯏꯟꯁꯇ꯭ꯔꯛꯁꯟ ꯄꯤꯌꯦꯕ꯫ ꯑꯩꯈꯣꯏꯅ ꯈꯪꯖꯤꯟꯕꯇꯅꯦ, ꯃꯇꯝꯗꯨꯒꯗꯤ ꯉꯥꯡꯕ ꯉꯝꯃꯝꯗꯦꯕ꯫ ꯑꯗꯨꯒꯤ ꯃꯇꯨꯡꯗꯒꯤꯗꯤ ꯑꯩ ꯉꯥꯡꯕ ꯉꯝꯃꯦ, ꯕꯦꯡꯒꯣꯂꯤ ꯉꯥꯡꯕ ꯉꯝꯃꯦ꯫ ꯉꯁꯥꯏꯒꯤ ꯕꯦꯡꯒꯣꯂꯤ ꯁ꯭ꯇꯨꯗꯦꯟ ꯇꯥꯛꯂꯛꯇꯣꯏꯅꯦ, ꯑꯩ ꯕꯦꯡꯒꯣꯂꯤ ꯉꯥꯡꯕ ꯉꯝꯗ꯭ꯔꯒꯗꯤ ꯀꯃꯥꯏꯅ ꯇꯥꯛꯀꯅꯤ? ꯑꯗꯨꯗꯒꯤꯗꯤ ꯃꯐꯝꯗꯨꯗ ꯂꯩꯔꯦ꯫ ꯑꯗꯨꯗ ꯌꯥꯝ ꯅꯨꯡꯁꯤꯕ, ꯍꯥꯏꯗꯤ ꯍꯥꯏꯕꯨꯅꯦꯀꯣ, ꯍꯥꯏꯕꯗꯤ ꯁ꯭ꯀꯨꯜꯒꯤ ꯑꯩꯈꯣꯏꯒꯤ ꯇꯤꯐꯤꯟ ꯊꯥꯔꯛꯄ ꯃꯇꯝꯗ ꯃꯨꯁꯂꯤꯝꯒꯤ ꯑꯖꯥꯟ ꯂꯥꯎꯔꯛꯄ, ꯑꯖꯥꯟ ꯂꯥꯎꯔꯛꯄ ꯃꯇꯝꯁꯤꯗ ꯄꯨꯛꯅꯤꯡꯁꯦ ꯍꯥꯏꯗꯤ ꯏꯪꯊꯔꯛꯄ꯫ ꯄꯨꯂꯥ ꯄꯨꯂꯥꯗꯗꯤ ꯍꯥꯏꯗꯤ ꯍꯩꯅꯔꯝꯗꯦ꯫ ꯑꯩ ꯑꯁꯦꯡꯕ ꯍꯥꯏꯖꯕꯅꯤꯀꯣ, ꯑꯩꯒꯤ ꯃꯣꯠ ꯐꯣꯡꯗꯣꯛꯆꯕꯅꯤ꯫ ꯑꯩ ꯄꯨꯂꯥ ꯄꯨꯂꯥꯗꯤ ꯈꯪꯗꯕꯅꯤꯅ ꯍꯩꯅꯔꯝꯗꯦꯕ꯫ ꯑꯗꯨꯗꯒꯤꯗꯤ ꯁꯨꯝ ꯍꯥꯏꯕꯗꯤ ꯁ꯭ꯀꯨꯜ ꯇꯤꯐꯤꯟ ꯊꯥꯕ ꯃꯇꯝꯗ ꯑꯖꯥꯟꯁꯦ ꯂꯥꯎꯕ ꯈꯤꯇꯪꯒ ꯊꯦꯡꯊꯔꯛꯄ, ꯃꯤꯅꯤꯠ 5-10 ꯊꯦꯡꯊꯕꯒꯁꯨ ꯅꯈꯣꯏꯁꯨ ꯌꯥꯎꯔꯝꯒꯅꯤ, ꯅꯈꯣꯏꯅ ꯍꯦꯟꯅ ꯈꯪꯉꯝꯒꯅꯤ ꯑꯗꯨꯒꯤ ꯃꯔꯝꯗ꯫ ꯈꯤꯇꯪ ꯍꯦꯟꯅ ꯊꯦꯡꯊꯔꯗꯤꯕꯀꯣ, ꯑꯩꯅ ꯍꯪꯒꯠꯅ ꯑꯖꯥꯟ ꯂꯥꯎꯗ꯭ꯔꯗꯤ ꯀꯩꯗꯧꯔꯒꯦ ꯍꯥꯏꯅ ꯍꯪꯒꯠꯅꯒ, ꯍꯥꯏꯗꯤ ꯍꯦꯛ ꯀꯩꯅꯣ, ꯍꯥꯏꯗꯤ ꯃꯁꯖꯤꯗꯀꯤ ꯍꯦꯛ ꯊꯪꯅꯕ ꯁ꯭ꯀꯨꯜꯅꯦꯕꯀꯣ, ꯍꯦꯛ ꯃꯁꯖꯤꯗꯀꯤ ꯅꯥꯀꯟꯗ ꯂꯩꯕ ꯁ꯭ꯀꯨꯜꯅꯤ꯫ ꯑꯖꯥꯟ ꯂꯥꯎꯗ꯭ꯔꯗꯤ ꯀꯩꯗꯧꯔꯒꯦ ꯍꯥꯏꯅꯒ ꯍꯪꯒꯠꯅ ꯑꯩꯅ ꯍꯥꯏꯗꯤ ꯌꯦꯡꯕꯒ ꯌꯥꯎꯔꯦ, ꯃꯣꯏꯁꯦ ꯀꯩꯗꯧꯅꯕꯒ ꯌꯥꯎꯔꯕ ꯖꯥꯠꯅꯣ꯫ ꯑꯗꯨꯗꯩꯗꯤ ꯅꯣꯡꯃ ꯑꯗꯨꯒꯤ ꯀꯩꯅꯣꯗꯨꯗ, ꯃꯁꯖꯤꯗꯇꯨꯗ ꯂꯩꯕ ꯀꯩꯅꯣꯗꯨꯅ ꯀꯔꯤ ꯀꯧꯕ, ꯅꯈꯣꯏꯒꯤ ꯃꯁꯖꯤꯗꯇꯨꯗ ꯂꯩꯕ ꯅꯨꯄꯥꯗꯨꯅꯀꯣ, ꯑꯩ ꯁꯨꯝ ꯅꯨꯄꯥꯗꯨꯅ ꯍꯥꯏꯔꯦ, ꯅꯈꯣꯏ ꯀꯩꯅꯣꯝ ꯀꯧꯕꯅꯤ꯫ ꯃꯁꯖꯤꯗꯇꯨꯗ ꯂꯩꯕ ꯅꯨꯄꯥꯗꯨꯅ ꯋꯥꯔꯤꯁꯦ ꯌꯥꯝ ꯅꯨꯡꯉꯥꯏꯕ ꯑꯃ ꯂꯤꯔꯛꯑꯦꯕ꯫ ꯅꯨꯄꯥ ꯑꯃꯅꯀꯣ, ꯍꯥꯏꯗꯤ ꯃꯥꯅ ꯑꯜꯂꯥꯁꯦ ꯁꯨꯡꯊꯥ ꯊꯥꯖꯗꯕ꯫ तुम्हारा जान मन मन किता। ꯑꯗꯨ ꯕ꯭ꯔꯣꯒꯤ ꯍꯥꯏꯁꯦ ꯀꯩ ꯍꯥꯏꯅꯣ ꯈꯪꯗ꯭ꯔꯦ ꯑꯩ꯫ ꯕ꯭ꯔꯣꯅ ꯀꯩꯅꯣꯝ ꯍꯥꯏꯅꯤꯡꯕ ꯂꯩꯔꯗꯤ ꯃꯤꯇꯩꯔꯣꯟꯗ ꯑꯗꯨꯝ ꯏꯕꯤꯔꯣ, ꯑꯩ ꯑꯗꯨꯝ ꯕꯦꯡꯒꯣꯂꯤꯗ ꯑꯩ ꯍꯥꯏꯔꯛꯀꯦ, ꯑꯗꯨꯝ ꯌꯥꯅꯤ, ꯀꯩꯁꯨ ꯀꯥꯏꯗꯦ, ꯄ꯭ꯔꯣꯕ꯭ꯂꯦꯝ ꯑꯣꯏꯗꯦ꯫ तुम्हारा जान मन मन किता, ꯆꯨꯝꯗ꯭ꯔꯦ ꯕ꯭ꯔꯣ, ꯍꯥꯏꯗꯤ ꯀꯩꯅꯣꯝ ꯑꯃ ꯑꯁꯣꯏꯕ ꯑꯃ ꯌꯥꯎꯔ ꯃꯥꯜꯂꯦ꯫ ꯑꯗꯨ ꯕ꯭ꯔꯣꯅ ꯍꯥꯏꯅꯤꯡꯂꯤꯕꯁꯤ ꯃꯩꯇꯩꯔꯣꯟꯗ ꯑꯗꯨꯝ ꯍꯥꯏꯕꯤꯔꯣ, ꯑꯩꯈꯣꯏ ꯂꯣꯟꯗ ꯑꯗꯨꯝ ꯍꯥꯏꯕꯤꯔꯣ, ꯑꯗꯨꯒ ꯑꯗꯨꯝ ꯑꯩꯅ ꯕꯦꯡꯒꯣꯂꯤꯗ ꯑꯗꯨꯝ ꯇ꯭ꯔꯥꯟꯁꯂꯦꯠ ꯇꯧꯔꯛꯀꯦ, ꯀꯩꯁꯨ ꯀꯥꯏꯗꯦ꯫ ꯑꯗꯨꯗꯒꯤ ꯋꯥꯔꯤꯁꯤ ꯇꯥꯎꯀꯣ, ꯅꯨꯄꯥꯁꯦ ꯑꯜꯂꯥꯁꯦ ꯁꯨꯡꯊꯥ ꯊꯥꯖꯗꯕ, ꯊꯥꯖꯗꯕꯁꯤꯒꯤ ꯃꯥꯏ ꯅꯨꯄꯤꯁꯤꯅꯗꯤ ꯑꯜꯂꯥꯍꯁꯤ ꯌꯥꯝꯅ ꯅꯤꯡꯕ꯫ ꯑꯗꯨꯗꯒꯤ ꯃꯥꯏ ꯅꯨꯄꯥꯁꯤꯅ ꯅꯣꯡꯃ ꯀꯩꯗꯧꯔꯤ, ꯑꯁꯨꯝ ꯊꯕꯛ ꯁꯨꯐꯝ ꯆꯥꯐꯝ ꯈꯪꯗꯅ ꯅꯣꯡꯃ ꯊꯕꯛ ꯊꯤꯔꯛꯄꯁꯤꯗꯀꯣ, ꯃꯥꯏ ꯅꯨꯄꯤꯁꯤꯅꯗꯤ ꯅꯣꯡꯃꯒꯤ ꯅꯃꯥꯖꯁꯦ ꯃꯉꯥꯔꯛ ꯁꯣꯟꯗꯅꯀꯣ, ꯍꯥꯏꯗꯤ ꯑꯜꯂꯥꯗ ꯅꯤꯖꯕ, ꯃꯥꯏ ꯅꯨꯄꯥꯁꯦ ꯑꯃꯨꯛꯇꯪꯗꯤ ꯊꯕꯛ ꯐꯪꯍꯟꯕꯤꯗꯅꯀꯣ, ꯀꯩꯅꯣ ꯇꯧꯕꯤꯌꯨ ꯍꯥꯏꯅ꯫ ꯅꯨꯄꯥꯁꯤꯅ ꯃꯥ ꯊꯕꯛ ꯊꯤꯕ ꯆꯠꯄꯁꯤꯗ ꯀꯩꯇꯧꯔꯤ? ꯃꯥꯅ ꯍꯥꯏꯗꯤ ꯑꯩꯈꯣꯏꯒꯤ ꯁꯥꯍꯦꯕ ꯑꯃꯒꯤ ꯃꯌꯨꯝꯗ ꯊꯕꯛ ꯊꯤꯕ ꯆꯠꯄꯁꯤꯗ ꯊꯕꯛꯁꯦ ꯐꯪꯉꯛꯇ꯭ꯔꯦ꯫ ꯂꯝꯕꯤꯗ ꯍꯜꯂꯛꯄ ꯃꯇꯝꯗ ꯍꯅꯨꯕ ꯑꯃ ꯐꯪꯅꯔꯦꯕ ꯎꯃꯪꯗꯨꯗ, ꯎꯃꯪ ꯑꯃꯗ꯫ ꯎꯃꯪꯗꯨꯗ ꯍꯅꯨꯕꯗꯣ ꯐꯪꯅꯕꯗꯒꯤꯀꯣ, ꯍꯅꯨꯕꯗꯨꯅ ꯍꯥꯏꯔꯦ, "ꯏꯕꯨꯡꯉꯣ, ꯅꯪ ꯊꯕꯛ ꯊꯤꯕ ꯂꯥꯛꯑꯝꯕꯗꯣ ꯅꯪ ꯅꯠꯇ꯭ꯔꯥ? ꯃꯐꯝꯗꯨꯒ ꯑꯩ ꯂꯩ, ꯑꯗꯣ ꯑꯩꯒꯤ ꯌꯨꯝꯗ ꯊꯕꯛ ꯈꯔ ꯍꯥꯡꯉꯤ, ꯅꯪ ꯑꯩꯒꯤ ꯊꯕꯛ ꯈꯔ ꯂꯩ, ꯅꯪ ꯅꯍꯥꯛ ꯇꯧꯕꯤꯒꯦꯔꯥ? ꯑꯗꯣ ꯊꯕꯛꯇꯣ ꯇꯧꯔꯗꯤ ꯑꯖꯥꯟ ꯂꯥꯎꯕꯗꯨꯔꯣ?" ꯍꯣꯏ, ꯍꯣꯏ꯫ ꯑꯗꯨꯗꯒꯤ ꯀꯩꯅꯣ ꯇꯧꯔꯦ, ꯊꯕꯛ ꯑꯃ ꯂꯩ, ꯑꯗꯨ ꯇꯧꯕꯤꯒꯦꯔꯥ? ꯇꯧꯕꯤꯒꯦ ꯍꯥꯏꯅ ꯍꯥꯏꯔꯦ꯫ ꯀꯩꯅꯣ, ꯑꯗꯨ ꯊꯕꯛꯇꯣ ꯇꯧꯕꯤꯔꯗꯤ ꯑꯩ ꯂꯨꯄꯥ ꯂꯥꯈ 1 ꯄꯤꯅꯤ ꯍꯥꯏꯅ ꯁꯨꯃꯥꯏꯅ ꯇꯧꯅ ꯍꯥꯏꯔꯦ꯫ ꯅꯪ ꯁꯨꯃꯥꯏꯅ ꯇꯧ, ꯁꯧꯗꯤꯗ ꯑꯝꯇꯪ ꯆꯠꯂꯨ, ꯖꯝꯖꯝꯒꯤ ꯏꯁꯤꯡꯗꯣ ꯄꯨꯔꯒ ꯂꯥꯛꯎ, ꯅꯪꯒꯤ ꯑꯆꯠꯃꯟꯒꯤ ꯈꯣꯔꯣꯁꯇꯣ ꯑꯗꯨꯁꯨ ꯄꯤꯅꯤ꯫ ꯑꯗꯣ ꯖꯝꯖꯝꯒꯤ ꯏꯁꯤꯡꯗꯣ ꯄꯨꯔꯛꯑꯒ ꯅꯪꯅ ꯍꯦꯛ ꯄꯤꯔꯕ, ꯑꯗꯨꯑꯣꯏꯗꯤ ꯑꯩ ꯅꯉꯣꯟꯗ ꯂꯨꯄꯥ ꯂꯥꯈ 1ꯁꯨ ꯄꯤꯅꯤ ꯍꯥꯏꯅ ꯑꯗꯨꯃꯥꯏꯅ ꯍꯥꯏꯔꯦꯕ꯫ ꯑꯁ, ꯅꯨꯄꯥꯗꯨꯅ ꯐꯅ ꯑꯗꯨꯝ ꯅꯨꯡꯉꯥꯏꯔꯦꯗꯤ, ꯃꯥ ꯁꯧꯗꯤꯁꯦ ꯑꯦꯛꯆꯨꯋꯦꯂꯤ ꯃꯥ ꯑꯜꯂꯥꯕꯨ ꯅꯨꯡꯁꯤꯕꯒꯤ, ꯑꯜꯂꯥꯕꯨ ꯅꯤꯡꯖꯕꯒꯤ ꯃꯥ ꯆꯠꯀꯦ ꯍꯥꯏꯅ ꯈꯟꯕ ꯅꯠꯇꯦ꯫ ꯃꯥꯗꯤ ꯉꯁꯥꯏꯒꯤ ꯂꯨꯄꯥ ꯂꯥꯈ 1ꯗꯨꯒꯤ ꯂꯥꯂꯁꯇ ꯀꯣ, ꯃꯤꯍꯧ ꯀꯔꯥꯃꯟꯗ ꯆꯠꯀꯦ ꯍꯥꯏꯅ ꯈꯜꯂꯤꯃꯤꯀꯣ꯫ ꯑꯗꯨꯗꯒꯤ ꯃꯥꯅ ꯍꯅꯨꯕꯁꯤꯅ ꯍꯥꯏꯕꯒꯤ ꯃꯇꯨꯡ ꯏꯟꯅ ꯍꯅꯨꯕꯁꯤꯒꯤ ꯋꯥꯁꯦ ꯂꯧꯔꯒ ꯃꯥ ꯂꯨꯄꯥ ꯂꯥꯈ 1, ꯃꯣꯖꯤꯜ ꯀꯧꯕꯅꯤ꯫ ꯑꯗꯨꯗꯒꯤ ꯃꯥꯅ ꯂꯨꯄꯥ ꯂꯥꯈꯁꯤꯃꯒꯤ ꯋꯥꯈꯜꯗꯀꯣ, ꯃꯥꯅ ꯖꯝꯖꯝꯒꯤ ꯏꯁꯤꯡꯁꯦ ꯂꯧꯕ ꯆꯠꯇꯣꯔꯤꯃꯤ ꯍꯥꯏꯅ ꯃꯥ ꯆꯠꯈ꯭ꯔꯦ, ꯍꯅꯨꯕꯁꯤꯗꯒꯤ ꯁꯦꯜꯁꯦ ꯂꯧꯔꯒ꯫ ꯃꯥꯅ ꯁꯧꯗꯤꯗ ꯆꯠꯂꯦ꯫ ꯁꯧꯗꯤꯗ ꯆꯠꯂꯒ ꯅꯈꯣꯏꯒꯤ ꯃꯨꯁꯂꯤꯝꯒꯤ ꯆꯠꯅꯕꯤ ꯈꯨꯗꯤꯡꯃꯛ ꯇꯧꯔꯒ ꯂꯥꯁꯇ ꯃꯥꯅ ꯖꯝꯖꯝꯒꯤ ꯏꯁꯤꯡꯁꯦ ꯃꯥ ꯕꯦꯒꯇ ꯐꯖꯅ ꯍꯥꯞꯆꯤꯜꯂꯒ ꯄꯨꯔ ꯂꯥꯛꯑꯦ꯫ ꯁꯨꯝ ꯄꯨꯅ ꯂꯥꯛꯄꯁꯦ, ꯂꯝꯕꯤꯗ ꯃꯈꯣꯡ ꯂꯥꯛꯄꯁꯤꯗꯀꯣ, ꯀꯩꯅꯣ ꯇꯧꯔꯦ, ꯍꯅꯨꯕ ꯑꯃ ꯏꯁꯤꯡ ꯈꯧꯔꯥꯡꯅ ꯉꯥꯏꯅ ꯂꯩꯔꯝꯃꯦ꯫ ꯉꯁꯥꯏꯒꯤ ꯍꯅꯨꯕꯗꯣ ꯅꯠꯇꯕ ꯑꯇꯣꯞꯄ ꯍꯅꯨꯕ ꯑꯃ ꯏꯁꯤꯡ ꯈꯧꯔꯥꯡꯅ ꯉꯥꯏꯅ ꯂꯩꯔꯝꯃꯦ꯫ ꯉꯥꯏꯅ ꯂꯩꯔꯝꯕꯁꯤꯗꯒꯤ ꯍꯅꯨꯕꯁꯤꯅ ꯅꯥꯍꯦ ꯅꯥꯍꯦꯗꯅ "ꯏꯁꯤꯡ ꯈꯤꯇꯪ ꯊꯛꯆꯒꯦ, ꯏꯁꯤꯡ ꯈꯤꯇꯪ ꯊꯛꯆꯒꯦ" ꯍꯥꯏꯅ ꯅꯥꯍꯦꯅ ꯂꯩꯔꯝꯕꯁꯦ ꯍꯅꯨꯕꯁꯦ, ꯀꯩꯅꯣꯁꯦ, ꯉꯁꯥꯏꯒꯤ ꯅꯨꯄꯥꯁꯦ ꯑꯁꯤꯅ ꯃꯥꯏ ꯕꯦꯒꯇ ꯖꯝꯒꯤ ꯏꯁꯤꯡ ꯈꯛꯇ ꯌꯥꯎꯔꯤꯕꯗꯣ ꯃꯥ ꯅꯤꯡꯁꯤꯡꯉꯦꯕ꯫ ꯍꯅꯨꯕꯁꯤꯅ ꯀꯩꯗꯧꯔꯤ? ꯉꯁꯥꯏꯒꯤ ꯍꯧꯖꯤꯛꯀꯤ ꯖꯪꯒꯜ, ꯃꯥꯅ ꯍꯜꯂꯛꯄꯗ ꯐꯪꯅꯔꯤꯕ ꯍꯅꯨꯕꯁꯤꯅ ꯏꯁꯤꯡꯁꯦ "ꯈꯤꯇꯪ ꯊꯛꯆꯒꯦ, ꯅꯪꯒꯤ ꯕꯦꯒꯇ ꯏꯁꯤꯡ ꯌꯥꯎꯔꯤꯗꯣ ꯎꯔꯦ, ꯈꯤꯇꯪ ꯊꯛꯆꯒꯦ, ꯈꯖꯤꯛꯇꯪ ꯊꯛꯆꯒꯦ" ꯍꯥꯏꯅ ꯍꯥꯏꯃꯟꯕꯁꯤꯒꯤꯀꯣ, ꯅꯨꯄꯥꯁꯤꯒꯤ ꯃꯕꯨꯛꯅꯤꯡꯗ ꯃꯤꯅꯨꯡꯁꯤ ꯑꯃ ꯄꯣꯛꯑꯦꯕ꯫ ꯃꯥ ꯈꯜꯂꯦꯕ, "ꯑꯩ ꯂꯨꯄꯥ ꯂꯥꯈꯇꯣ ꯐꯪꯗ꯭ꯔꯁꯨ ꯀꯥꯏꯗ꯭ꯔꯦ, ꯑꯩ ꯀꯩꯁꯨꯝ ꯃꯊꯧ ꯇꯥꯗ꯭ꯔꯦ" ꯍꯥꯏꯅ ꯍꯅꯨꯕꯁꯦ ꯃꯊ꯭ꯋꯥꯏꯁꯤꯗ ꯑꯝꯇꯪ ꯀꯟꯕꯤꯔꯝꯃꯒꯦ ꯍꯥꯏꯅ꯫ ꯍꯅꯨꯕꯁꯤꯒꯤ ꯃꯊ꯭ꯋꯥꯏꯁꯦ ꯃꯥꯅꯅꯦ ꯀꯟꯕꯤꯕꯩꯗꯃꯛꯇ ꯃꯥꯅ ꯉꯁꯥꯏꯒꯤ ꯖꯝꯖꯝ ꯍꯥꯏꯕ ꯃꯐꯝꯗꯨꯗꯒꯤ ꯄꯨꯔꯛꯄ ꯏꯁꯤꯡꯗꯣꯀꯣ, ꯍꯅꯨꯕꯗꯨꯗ ꯃꯥꯅ ꯄꯤꯊꯛꯑꯝꯃꯦꯕ꯫ ꯄꯤꯊꯛꯑꯕ ꯃꯇꯨꯡꯗ ꯃꯥꯒꯤ ꯏꯁꯤꯡꯗꯨꯗꯤ ꯂꯣꯏꯈ꯭ꯔꯦ꯫ ꯃꯥꯅ ꯃꯌꯨꯝꯗ ꯍꯜꯂꯛꯂꯦ, ꯃꯀꯣꯛ ꯄꯥꯏꯔꯒ ꯃꯥꯒꯤ ꯅꯨꯄꯤꯗ ꯍꯥꯏꯔꯦ, "ꯑꯩꯁꯤꯅ ꯁꯨꯃꯥꯏꯅ ꯇꯧꯅ ꯂꯝꯕꯤꯗ ꯂꯥꯛꯄꯗ ꯍꯅꯨꯕ ꯑꯃꯅ, ꯍꯥꯏꯗꯤ ꯁꯨꯃꯥꯏꯅ ꯁꯤꯗꯒꯤ ꯇꯧꯅ ꯂꯩꯕ ꯍꯅꯨꯕ ꯑꯃꯅ ꯏꯁꯤꯡ ꯈꯧꯔꯥꯡꯅ ꯍꯥꯏꯔꯛꯄꯗ ꯑꯩꯅ ꯖꯝꯖꯝꯒꯤ ꯏꯁꯤꯡ ꯄꯤꯊꯛꯑꯝꯕ" ꯍꯥꯏꯅ ꯑꯗꯨꯒꯤ ꯋꯥꯔꯤꯗꯣ ꯇꯧꯔꯦ꯫ ꯃꯥꯒꯤ ꯅꯨꯄꯤꯁꯨ ꯃꯀꯣꯛ ꯄꯥꯏꯔꯦ, ꯑꯗꯨꯑꯣꯏꯗꯤ ꯃꯈꯣꯏ ꯃꯥꯡꯉꯦ, ꯃꯇꯝꯁꯨ ꯑꯗꯨꯛ ꯀꯨꯏꯕ ꯃꯥꯡꯉꯦ, ꯃꯈꯣꯏꯒꯤ ꯌꯨꯝꯗ ꯁꯦꯜ ꯑꯃꯠꯇ ꯂꯩꯇ꯭ꯔꯦꯅ꯫ ꯏꯆꯦꯁꯤ, ꯏꯆꯥꯁꯦ ꯌꯥꯝꯅ ꯂꯥꯡꯉꯦ꯫ ꯑꯗꯨꯗꯒꯤ ꯖꯝꯖꯝꯒꯤ ꯏꯁꯤꯡꯗꯣ ꯂꯩꯇ꯭ꯔꯦ ꯍꯥꯏꯅ ꯃꯈꯣꯏ ꯃꯀꯣꯛ ꯄꯥꯏꯅ ꯂꯩꯔꯦ꯫ ꯑꯗꯨꯗꯒꯤ ꯃꯥꯅ ꯄꯨꯔꯛꯏꯕ ꯕꯦꯒꯇꯣ ꯑꯗꯨ ꯊꯥꯗꯔꯒ ꯊꯝꯃꯦ꯫ "ꯐꯔꯦ, ꯐꯔꯦ, ꯑꯗꯨꯗꯤ ꯋꯥꯔꯨꯔꯅꯨ, ꯑꯜꯂꯥ," ꯃꯥꯏ ꯅꯨꯄꯤꯅ ꯍꯥꯏꯔꯦ, "ꯑꯜꯂꯥꯅ ꯖꯦꯁꯥ ꯇꯝꯕ ꯑꯃ ꯃꯈꯣꯏꯒꯤ ꯃꯔꯥꯏꯕꯛꯇ ꯂꯥꯛꯂꯅꯤ" ꯍꯥꯏꯅ꯫ "ꯑꯗꯨ ꯑꯣꯏꯔꯕꯗꯤ ꯐꯔꯦ" ꯍꯥꯏꯅ ꯃꯈꯣꯏ ꯂꯩꯅꯔꯦ꯫ ꯂꯩꯅꯔ ꯃꯇꯨꯡꯗ ꯕꯦꯒꯇꯣ ꯉꯁꯥꯏꯒꯤ ꯅꯨꯄꯤꯁꯤꯅꯀꯣ, ꯅꯨꯃꯤꯗꯥꯡꯒꯤ ꯃꯒ꯭ꯔꯤꯕꯀꯤ ꯅꯃꯥꯖ ꯍꯥꯏꯕ꯭ꯔꯥꯗꯣ, ꯅꯈꯣꯏꯒꯤ ꯅꯨꯃꯤꯗꯥꯡꯒꯤ ꯅꯃꯥꯖ ꯁꯣꯟꯕꯗꯣꯀꯣ, ꯑꯗꯨꯒꯤ ꯅꯃꯥꯖꯁꯦ ꯂꯣꯏꯔꯕ ꯃꯇꯨꯡꯗꯀꯣ, ꯅꯨꯄꯤꯁꯤꯅ ꯃꯥꯒꯤ ꯉꯁꯥꯏꯒꯤ ꯃꯄꯨꯔꯣꯏꯕꯁꯤꯅ, ꯃꯋꯥ ꯃꯄꯨꯔꯣꯏꯕꯁꯤꯅ ꯄꯨꯔꯛꯄ ꯕꯦꯒꯇ ꯌꯥꯎꯕ ꯄꯣꯠꯆꯩꯁꯤꯡꯗꯣ ꯂꯧꯊꯣꯛꯀꯦ ꯍꯥꯏꯅ ꯇꯧꯕ ꯃꯇꯝꯗꯀꯣ, ꯃꯥꯒꯤ ꯕꯦꯒꯇꯨꯗ ꯁꯦꯜ ꯃꯄꯨꯟ ꯃꯄꯨꯟ ꯌꯥꯎꯅ ꯂꯩꯔꯝꯃꯦꯕ꯫ ꯅꯨꯃꯤꯠꯇꯨꯗꯒꯤ ꯅꯨꯄꯥꯁꯦ ꯃꯥꯒꯤ ꯅꯨꯄꯤꯁꯤꯅꯅꯦꯀꯣ, ꯃꯥꯒꯤ ꯃꯄꯨꯔꯣꯏꯕꯁꯤꯗ ꯍꯥꯏꯈ꯭ꯔꯦꯕ, "ꯑꯁꯤ ꯑꯜꯂꯥꯅ ꯂꯣꯏꯅ ꯇꯧꯕꯅꯤ, ꯉꯁꯥꯏꯒꯤ ꯅꯪꯅ ꯐꯪꯅꯔꯤꯕ ꯍꯅꯨꯕꯗꯣ ꯑꯗꯨꯁꯨ ꯑꯜꯂꯥꯅ ꯊꯥꯕꯤꯔꯛꯄꯅꯤ, ꯑꯗꯨꯗꯒꯤ ꯅꯪꯒꯤ ꯏꯁꯤꯡ ꯊꯛꯀꯦ ꯍꯥꯏꯗꯅ ꯀꯩꯅꯣ ꯌꯦꯡꯂꯤꯕ, ꯅꯉꯣꯟꯗ ꯆꯥꯡꯌꯦꯡ ꯇꯧꯔꯤꯕ ꯅꯨꯄꯥꯗꯣ, ꯅꯉꯣꯟꯗ, ꯍꯥꯏꯗꯤ ꯄꯔꯤꯈꯥ ꯇꯧꯔꯤꯕ, ꯆꯥꯡꯌꯦꯡ ꯇꯧꯔꯤꯕ ꯅꯨꯄꯥꯗꯣ ꯑꯗꯨꯁꯨ ꯑꯜꯂꯥꯅ ꯊꯥꯕꯤꯔꯛꯄꯅꯤ, ꯑꯜꯂꯥꯒꯤ ꯃꯦꯁꯦꯟꯖꯔ ꯉꯥꯛꯇꯅꯤ" ꯍꯥꯏꯅ ꯉꯁꯥꯏꯒꯤ ꯅꯨꯄꯥꯗꯨꯗ ꯍꯥꯏꯔꯦꯕꯀꯣ꯫ ꯅꯨꯃꯤꯠꯇꯨꯗꯒꯤ ꯅꯨꯄꯥꯗꯨꯁꯨꯀꯣ, ꯅꯣꯡꯃꯗ ꯃꯉꯥꯔꯛ ꯅꯃꯥꯖ ꯁꯣꯟꯗꯅꯀꯣ, ꯍꯥꯏꯗꯤ ꯃꯇꯤꯛ ꯆꯥꯕ ꯃꯨꯁꯜꯃꯥꯟ ꯍꯥꯏꯕ ꯃꯨꯁꯜꯃꯥꯟꯗꯣ ꯑꯣꯏꯈꯤꯑꯕ꯫ ꯑꯁꯤꯅꯤ ꯑꯜꯂꯥꯕꯨ ꯊꯥꯖꯗꯕꯒꯤ ꯋꯥꯔꯤ꯫ ꯑꯗꯣ ꯂꯥꯁꯇ ꯃꯥꯅ ꯀꯃꯥꯏꯅ ꯑꯜꯂꯥꯕꯨ ꯊꯥꯖꯈꯤ, ꯃꯥꯏ ꯅꯨꯄꯤꯅ ꯑꯜꯂꯥꯕꯨ ꯅꯤꯡꯖꯕꯒꯤ ꯃꯍꯩ ꯑꯣꯏꯅꯀꯣ, ꯀꯩꯅꯣ ꯇꯧꯅ ꯃꯥꯒꯤ ꯃꯄꯨꯔꯣꯏꯕꯗꯨꯁꯨꯀꯣ ꯑꯐꯕ ꯂꯝꯕꯤꯗ ꯄꯨꯔꯛꯄ ꯉꯝꯈꯤꯑꯕ꯫ ꯑꯁꯤꯅꯤ ꯕ꯭ꯔꯣ ꯁꯃꯤꯔ ꯈꯥꯟ ꯕ꯭ꯔꯗꯔ, ꯕ꯭ꯔꯗꯔꯅ ꯃꯨꯁꯂꯤꯝꯅꯤ ꯍꯥꯏꯔꯛꯄꯗꯨꯗ ꯑꯩꯅ ꯃꯨꯁꯂꯤꯝꯒꯤ ꯋꯥꯔꯤ ꯑꯃꯈꯛ ꯅꯤꯡꯁꯤꯡꯉꯛꯄ ꯑꯃ ꯂꯤꯔꯛꯂꯦ꯫ ꯑꯗꯣ ꯕ꯭ꯔꯗꯔ, ꯑꯩꯒꯤ ꯂꯥꯏꯚꯁꯦ ꯂꯣꯏꯁꯤꯟꯖꯔꯒꯦ꯫ ꯕ꯭ꯔꯗꯔꯗꯒꯤ ꯑꯌꯥꯕ ꯑꯃ ꯂꯧꯖꯔꯒꯦ꯫ ꯕ꯭ꯔꯗꯔꯅ ꯑꯔꯣꯏꯕ ꯐꯥꯎꯕ ꯂꯥꯏꯚ ꯑꯁꯦ, ꯕ꯭ꯔꯗꯔ ꯀꯣꯛ ꯉꯥꯎꯕ꯭ꯔꯣ? ꯑꯩꯅ ꯏꯆꯥ ꯌꯥꯝꯅ ꯂꯥꯡꯉꯦ ꯍꯥꯏꯕꯗꯣ꯫ ꯉꯥꯎꯗꯦꯗ ꯕ꯭ꯔꯣ꯫ ꯕ꯭ꯔꯗꯔ, ꯑꯌꯥꯕ ꯑꯃ ꯂꯧꯖꯔꯒꯦ꯫ ꯂꯣꯏꯁꯤꯟꯕꯒꯤ ꯑꯌꯥꯕ ꯑꯃ ꯂꯧꯔꯒꯦ, ꯕ꯭ꯔꯗꯔ꯫ ꯑꯩꯅ ꯂꯩꯔꯤꯁꯦ ꯍꯦꯛ ꯂꯝꯕꯤ ꯃꯄꯥꯟꯗꯅꯦꯕꯀꯣ, ꯑꯗꯨꯅ ꯍꯥꯏꯗꯤ ꯕꯦꯛꯒ꯭ꯔꯥꯎꯟꯗ ꯚꯣꯏꯁ ꯌꯥꯝꯅ ꯑꯣꯏꯕ, ꯑꯗꯨꯅꯅꯦ, ꯋꯥꯔꯧꯕ ꯌꯥꯗꯦ꯫ ꯕ꯭ꯔꯗꯔ, ꯃꯦꯁꯦꯖ ꯇꯧꯕꯤꯔꯣ꯫ ꯑꯩ ꯂꯣꯏꯁꯤꯟꯅꯕ ꯇꯧꯔꯒꯦ꯫ ꯑꯗꯨꯅꯤ ꯕ꯭ꯔꯣ, ꯑꯜꯂꯥꯕꯨ ꯊꯥꯖꯗꯕ ꯃꯤꯁꯤꯡꯗꯣ, ꯑꯜꯂꯥꯕꯨ ꯀꯃꯥꯏꯅ ꯃꯥꯒꯤ ꯑꯐꯕ ꯅꯨꯄꯤ ꯑꯃ ꯂꯧꯔꯨꯕꯗꯒꯤ ꯃꯥꯒꯤ, ꯍꯥꯏꯗꯤ, ꯄꯨꯟꯁꯤꯗꯁꯨ, ꯂꯥꯏꯐꯇꯁꯨ ꯆꯦꯟꯖꯦꯁ ꯑꯣꯏꯈꯤꯕ, ꯃꯥꯅ ꯑꯜꯂꯥꯕꯨꯁꯨ ꯀꯃꯥꯏꯅ ꯊꯥꯖꯈꯤꯕ ꯍꯥꯏꯕꯗꯨꯒꯤ ꯋꯥꯔꯤꯗꯣꯀꯣ꯫ ꯃꯊꯪꯒꯤ ꯍꯌꯦꯡꯒꯤ ꯂꯥꯏꯚꯇ ꯑꯃꯨꯛ ꯐꯪꯅꯔꯁꯤ꯫ ꯅꯠꯇ꯭ꯔꯒꯅ ꯑꯩ ꯃꯔꯛꯇ ꯚꯤꯗꯤꯑꯣ ꯑꯞꯂꯣꯗ ꯇꯧꯔꯛꯑꯁꯨ ꯃꯔꯛꯇ ꯑꯗꯨꯝ ꯚꯤꯗꯤꯑꯣꯁꯨ ꯑꯗꯨꯝ ꯃꯤꯠꯌꯦꯡ ꯇꯥꯕꯤꯅꯕ ꯕ꯭ꯔꯣꯗꯁꯨ ꯔꯤꯀ꯭ꯋꯦꯁ ꯇꯧꯖꯔꯤ꯫ ꯑꯗꯣ ꯆꯦꯅꯦꯜꯁꯦ ꯁꯕꯁꯀ꯭ꯔꯥꯏꯕ ꯇꯧꯕꯤꯌꯨꯀꯣ ꯕ꯭ꯔꯣ꯫ ꯑꯩ ꯃꯔꯛ ꯃꯔꯛꯇ ꯁꯪꯕ ꯃꯇꯝꯗ ꯑꯁꯨꯃꯥꯏꯅ ꯅꯨꯃꯤꯗꯥꯡ ꯋꯥꯏꯔꯝ ꯑꯩ ꯗ꯭ꯌꯨꯇꯤ ꯍꯜꯂꯛꯑ ꯃꯇꯨꯡꯗꯀꯣ, ꯍꯥꯏꯗꯤ ꯑꯩ ꯂꯥꯏꯚ ꯇꯧꯔꯒ ꯑꯩ ꯑꯗꯨꯝ ꯁꯤꯌꯔ, ꯄꯥꯔꯁꯣꯅꯦꯜ ꯑꯣꯏꯕ ꯃꯣꯠ ꯈꯔ ꯑꯗꯨꯝ ꯁꯤꯌꯔ ꯇꯧꯖꯕꯅꯤꯀꯣ꯫ ꯋꯥꯔꯧꯕꯤꯕ ꯌꯥꯗꯦ, ꯑꯁꯣꯏꯕ ꯑꯉꯥꯝꯕ ꯈꯨꯗꯤꯡꯃꯛ ꯉꯥꯛꯄꯤꯒꯅꯤ꯫ ꯂꯣꯏꯁꯤꯟꯖꯔꯦꯀꯣ꯫ Thank you, bye.